ꯃꯌꯥꯝꯕꯨ ꯊꯣꯏꯕꯤ ꯀꯩꯁꯥꯝꯅ ꯇꯥꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯦꯡ ꯃꯩꯇꯩ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯃꯊꯥꯏ ꯊꯥꯏꯅ ꯃꯇꯝ ꯑꯃꯒꯤ ꯋꯥꯔꯤꯅꯤ꯫ ꯈꯨꯡꯒꯪ ꯑꯃꯗ ꯇꯥꯅꯨꯕꯤ ꯀꯧꯕꯤ ꯃꯔꯥꯏꯕꯛ ꯌꯥꯝꯅ ꯊꯤꯖꯔꯕꯤ ꯅꯨꯄꯤ ꯑꯃ ꯂꯩꯔꯝꯃꯤ꯫ ꯇꯥꯅꯨꯕꯤ ꯌꯨꯝꯗ ꯂꯩꯔꯤꯉꯩꯗꯒꯤ ꯍꯧꯅ ꯌꯨꯝ ꯄꯥꯜꯂꯕ ꯐꯥꯎꯕ ꯋꯥꯗꯨꯅꯇ ꯂꯥꯛꯆꯔꯛꯏ꯫ ꯃꯥꯒꯤ ꯃꯄꯨꯔꯣꯏꯕꯁꯨ ꯀꯨꯝꯂꯩꯅ ꯅꯥꯗꯨꯅ ꯊꯕꯛ ꯁꯨꯕ ꯅꯣꯝꯕ ꯉꯝꯗ꯭ꯔꯤ꯫ ꯑꯗꯨꯅ ꯇꯥꯅꯨꯕꯤꯅ ꯑꯐꯪ ꯑꯐꯪꯕ ꯊꯕꯛ ꯁꯨꯗꯨꯅ ꯏꯃꯨꯡ ꯄꯨꯖꯩ꯫ ꯉꯁꯤꯁꯨ ꯇꯥꯅꯨꯕꯤꯗꯨ ꯂꯧꯕꯨꯛꯇ ꯀꯨꯝꯗꯨꯅ ꯐꯧ ꯈꯨꯜꯂꯤ꯫ ꯀꯣꯛꯁꯦ ꯑꯣꯟꯊꯣꯛꯅ ꯉꯥꯎꯈ꯭ꯔꯦꯗ꯫ ꯑꯩꯕꯨ ꯌꯨꯝꯗ ꯀꯥꯔꯁꯤꯔꯅꯦ? ꯑꯩꯅ ꯌꯨꯝꯗ ꯀꯥꯔꯕꯗꯤ ꯆꯥꯛꯇꯤ ꯀꯗꯥꯏꯗꯒꯤ ꯊꯣꯡꯒꯅꯤ? ꯉꯥꯏꯍꯥꯛ ꯄꯣꯊꯥꯔꯒ ꯑꯃꯨꯛ ꯈꯨꯜꯂꯒꯦ꯫ ꯀꯅꯥꯅꯣ ꯑꯍꯜ ꯑꯃꯁꯨ ꯐꯧ ꯈꯨꯟꯕ ꯂꯥꯛꯂꯤꯕꯁꯤꯕꯣ? ꯃꯥꯁꯨ ꯑꯩꯉꯣꯟꯗꯒꯤ ꯍꯦꯟꯅ ꯋꯥꯕ ꯏꯃꯨꯡ ꯑꯣꯏꯔꯤꯕ ꯖꯥꯠꯂ? ꯑꯩꯗꯤ ꯅꯍꯥꯕꯨ ꯑꯣꯏꯔꯤ, ꯑꯍꯜ ꯑꯁꯤꯗꯤ ꯃꯈ꯭ꯋꯥꯡꯕꯨ ꯀꯣꯜꯂꯕ ꯃꯥꯜꯂꯤꯗꯣ꯫ ꯕꯦꯝꯃ, ꯅꯪꯗꯤ ꯀꯅꯥꯅꯣ? ꯅꯁꯥ ꯋꯥꯏ ꯁꯪꯗꯕꯁꯨ ꯃꯥꯜꯂꯤ꯫ ꯑꯗꯨꯒ ꯀꯔꯤꯒꯤꯅꯣ ꯂꯧꯕꯨꯛꯁꯤꯗ ꯐꯧ ꯈꯨꯟꯕ ꯂꯥꯛꯂꯤꯕꯁꯤꯕꯣ? ꯑꯕꯣꯛ, ꯐꯧꯁꯤ ꯈꯨꯟꯗ꯭ꯔꯗꯤ ꯄꯨꯛ ꯀꯃꯥꯏꯅ ꯊꯟꯒꯅꯤ? ꯑꯗꯣ ꯑꯕꯣꯛꯁꯨ ꯑꯍꯜ ꯑꯁꯨꯛ ꯌꯥꯝꯅ ꯑꯣꯏꯔꯒ ꯀꯔꯤꯒꯤ ꯐꯧ ꯈꯨꯜꯂꯤꯅꯣ? ꯑꯕꯣꯛꯁꯨ ꯑꯩꯒꯨꯝꯅ ꯌꯥꯝꯅ ꯋꯥꯕ꯭ꯔꯣ? ꯕꯦꯝꯃ, ꯋꯥꯕ ꯃꯈꯜ ꯃꯥꯟꯅꯗꯦ ꯍꯥꯏꯗꯨꯅꯤ꯫ ꯏꯆꯥ ꯏꯃꯨꯒꯗꯤ ꯅꯨꯡꯉꯥꯏꯈ꯭ꯔꯕ ꯖꯥꯠꯅꯤꯗ꯫ ꯑꯩꯗꯕꯨ ꯈꯔ ꯋꯥꯕꯩ ꯋꯥꯅꯤ꯫ ꯑꯗꯨꯗꯤ ꯀꯃꯥꯏꯅꯅꯣꯕꯣ? ꯏꯆꯥ ꯏꯃꯨ ꯅꯨꯡꯉꯥꯏꯔꯗꯤ ꯑꯕꯣꯛꯁꯨ ꯅꯨꯡꯉꯥꯏꯅ ꯂꯩꯕ ꯌꯥꯗ꯭ꯔꯣ? ꯃꯤꯅꯗꯤ ꯑꯗꯨꯃꯥꯏꯅ ꯍꯦꯛ ꯍꯦꯛ ꯍꯥꯏꯕꯤ꯫ ꯑꯗꯨꯕꯨ ꯏꯆꯥ ꯏꯃꯨ ꯐꯠꯇ꯭ꯔꯗꯤ ꯍꯦꯛꯇ ꯌꯥꯗꯦꯅꯦ꯫ ꯋꯥꯍꯩ ꯈꯨꯗꯤꯡꯒꯤ ꯂꯦꯝꯅ ꯆꯥꯕ ꯂꯦꯝꯅ ꯊꯛꯄꯅ ꯍꯦꯛ ꯍꯦꯛ ꯉꯥꯡꯕꯗꯣ꯫ ꯑꯗꯨꯅꯅꯤ ꯑꯩꯅ ꯑꯍꯜ ꯐꯅ ꯑꯣꯏꯔꯁꯨ ꯐꯧ ꯈꯨꯜꯂꯤꯕꯁꯦ꯫ ꯑꯗꯨꯒ ꯏꯕꯦꯝꯃꯗꯤ ꯅꯁꯥ ꯋꯥꯏꯁꯨ ꯁꯪꯗ꯭ꯔꯦ, ꯑꯗꯨꯒ ꯀꯔꯤꯒꯤ ꯐꯧ ꯈꯨꯜꯂꯤꯕꯅꯣ? ꯌꯨꯝꯗ ꯑꯍꯜ ꯑꯃ ꯂꯩꯇꯕ꯭ꯔꯣ? ꯅꯪꯒꯤ ꯅꯄꯨꯔꯣꯏꯕꯅ ꯀꯔꯤ ꯇꯧꯔꯤꯒꯦ? ꯑꯍꯜꯁꯤꯡꯗꯤ ꯂꯩꯈꯤꯗ꯭ꯔꯦꯕꯣ꯫ ꯏꯄꯨꯔꯣꯏꯕꯗꯨꯗꯤ ꯐꯃꯨꯡꯗ ꯅꯥꯗꯨꯅ ꯂꯩꯕ ꯌꯥꯝꯅ ꯀꯨꯏꯔꯦ꯫ ꯑꯗꯨꯅꯅꯤ ꯑꯩꯅ ꯑꯐꯪ ꯐꯪꯕ ꯊꯤꯔꯤꯕꯁꯦ꯫ ꯏꯍꯦ, ꯇꯥꯕꯗ ꯑꯣꯟꯊꯣꯛꯅ ꯅꯨꯡꯉꯥꯏꯈꯤꯗ꯭ꯔꯦꯗ꯫ ꯁꯤ ꯑꯕꯣꯛꯅ ꯈꯨꯜꯂꯛꯄ ꯐꯧ ꯆꯔꯣꯡꯁꯤꯡꯁꯦ ꯅꯪ ꯄꯨꯖꯈ꯭ꯔꯣ꯫ ꯌꯨꯝꯅ ꯀꯗꯥꯏꯗꯒꯤꯅꯣ? ꯃꯤꯡꯅ ꯀꯔꯤ ꯀꯧꯏ? ꯇꯥꯅꯨꯕꯤ ꯀꯧꯏ ꯑꯕꯣꯛ꯫ ꯌꯨꯝꯗꯤ ꯃꯥꯡꯗ ꯎꯔꯤꯕ ꯈꯨꯜꯁꯦ ꯑꯁꯤꯗꯒꯤꯅꯤ꯫ ꯑꯗꯣ ꯑꯕꯣꯛ, ꯐꯧ ꯆꯔꯣꯡꯗꯣ ꯑꯕꯣꯛꯀꯤ ꯄꯨꯖꯈ꯭ꯔꯣ꯫ ꯑꯩꯁꯨ ꯈꯔ ꯈꯨꯜꯂꯒ ꯀꯥꯈ꯭ꯔꯒꯦ꯫ ꯌꯥꯗꯦ ꯌꯥꯗꯦ, ꯁꯤ ꯄꯥꯏꯁꯤꯜꯂꯨ꯫ ꯑꯗꯨꯒ ꯍꯩ ꯀꯥꯔꯣꯀꯣ, ꯍꯌꯦꯡꯈꯩꯗꯤ ꯊꯕꯛ ꯁꯨꯒꯅꯨ꯫ ꯑꯕꯣꯛ ꯅꯪꯒꯤ ꯆꯦꯡ ꯄꯨꯕꯤꯔꯒꯦꯀꯣ꯫ ꯅꯕꯨꯛꯅꯨꯡꯗ ꯌꯥꯎꯔꯤꯕ ꯑꯉꯥꯡ ꯑꯗꯨꯒꯤꯁꯨ ꯈꯔ ꯈꯜꯂꯨꯀꯣ꯫ ꯑꯍꯜ ꯑꯗꯨꯒꯤ ꯐꯧ ꯆꯔꯣꯡꯁꯤꯡꯗꯨ ꯄꯤꯔꯒ ꯇꯥꯅꯨꯕꯤ ꯌꯨꯝꯗ ꯇꯥꯟꯈꯠꯂꯛꯂꯦ꯫ ꯇꯥꯅꯨꯕꯤ ꯌꯨꯝꯗ ꯀꯥꯔꯛꯂꯝꯃꯤ꯫ ꯅꯣꯡꯉꯥꯟꯕꯒ ꯑꯍꯜ ꯑꯗꯨꯅ ꯅꯨꯡꯉꯥꯏꯇꯗꯅ ꯇꯥꯅꯨꯕꯤꯒꯤ ꯆꯦꯡ ꯈꯔ ꯄꯨꯔꯒ ꯊꯤꯜꯂꯛꯂꯝꯃꯤ꯫ ꯃꯗꯨꯒꯤ ꯃꯇꯨꯡ ꯑꯃꯨꯛ ꯍꯟꯅ ꯂꯥꯛꯈꯤꯗ꯭ꯔꯦ꯫ ꯇꯥꯅꯨꯕꯤꯒꯤ ꯅꯨꯄꯥꯁꯨ ꯌꯥꯝ ꯀꯥ ꯍꯦꯟꯅ ꯃꯁꯥ ꯅꯨꯡꯉꯥꯏꯇꯕ ꯍꯥꯏꯕꯗꯨ ꯑꯣꯏꯔꯝꯃꯤ꯫ ꯇꯥꯅꯨꯕꯤ ꯊꯥ ꯁꯨꯔꯛꯄꯒꯤ ꯋꯥꯕꯒ ꯆꯥꯅꯕ ꯂꯩꯇꯕꯒꯤ ꯋꯥꯕꯒ ꯃꯄꯨꯔꯣꯏꯕꯒꯤ ꯑꯅꯥꯕꯅꯦ ꯃꯀꯣꯛ ꯉꯥꯎꯔꯝꯃꯤ꯫ ꯑꯗꯨꯅ ꯌꯨꯝꯊꯣꯡ ꯈꯨꯗꯤꯡꯒꯤ ꯆꯦꯡ ꯄꯨꯕ ꯆꯠꯂꯝꯃꯤ꯫ ꯑꯗꯨꯕꯨ ꯀꯅꯥꯝꯇꯅ ꯄꯤꯔꯛꯂꯝꯗꯦ꯫ ꯃꯧ ꯑꯃꯅ, ꯇꯥꯅꯨꯕꯤ, ꯅꯪ ꯁꯥꯎꯕꯗꯤ ꯌꯥꯗꯦ꯫ ꯆꯦꯡꯕꯨꯗꯤ ꯂꯩꯌꯦ, ꯑꯗꯣ ꯅꯪꯉꯣꯟꯗꯗꯤ ꯄꯤꯅꯤꯡꯗ꯭ꯔꯦ꯫ ꯅꯪꯅ ꯂꯧꯈ꯭ꯔꯒ ꯁꯤꯡꯉꯛꯄ ꯉꯝꯗꯧꯕꯁꯨ ꯅꯠꯇꯕꯅꯤꯅ ꯑꯗꯨꯒꯤ ꯁꯔꯨꯛꯅꯦ, ꯅꯨꯄꯥ ꯐꯕ ꯑꯃ ꯌꯦꯡꯂꯒ ꯅꯌꯨꯝ ꯀꯣꯛ ꯄꯥꯟꯊꯣꯛꯈꯣ꯫ ꯅꯍꯥꯁꯨ ꯑꯣꯏꯔꯤꯕꯅꯤꯅ꯫ ꯏꯃꯨꯡ ꯑꯃꯗꯅ ꯑꯃꯨꯛ, ꯏꯀꯥꯏꯗ꯭ꯔꯣ? ꯅꯄꯨꯔꯣꯏꯕꯗꯨꯅ ꯊꯕꯛ ꯁꯨꯕ ꯇꯟꯃꯟꯗꯅ ꯅꯥꯁꯤꯟꯅꯔꯒ ꯂꯩꯔꯦ꯫ ꯑꯗꯨꯒ ꯅꯪꯅ ꯌꯨꯝꯊꯣꯡ ꯈꯨꯗꯤꯡꯒꯤ ꯆꯦꯡꯅꯤꯕ ꯆꯠꯂꯤꯕꯗꯨꯕꯣ? ꯆꯠꯈ꯭ꯔꯣꯁꯦ, ꯊꯣꯡ ꯂꯣꯟꯁꯤꯜꯂꯒꯦ꯫ ꯂꯥꯏꯔꯕꯤꯁꯤꯗꯤ꯫ ꯑꯃꯅ ꯑꯃꯨꯛ, ꯕꯦꯝꯃ, ꯉꯁꯤꯗꯤ ꯑꯩꯈꯣꯏꯒꯤ ꯆꯥꯅꯕ ꯆꯦꯡ ꯆꯔꯥꯗꯒꯤ ꯍꯦꯟꯅ ꯂꯩꯇ꯭ꯔꯦꯅꯦ꯫ ꯑꯣꯟꯊꯣꯛꯅꯁꯨ ꯅꯨꯡꯉꯥꯏꯈꯤꯗ꯭ꯔꯦꯗꯀꯣ ꯇꯥꯅꯨꯕꯤꯒꯤ ꯃꯇꯧꯁꯦ꯫ ꯌꯨꯝ ꯑꯃꯗꯅ ꯑꯃꯨꯛ, ꯏꯀꯥꯏ ꯈꯪꯗꯕꯤꯁꯦ ꯑꯃꯨꯛ ꯂꯥꯛꯑꯦ꯫ ꯏꯀꯥꯏ ꯈꯪꯗꯕꯤ ꯂꯥꯏꯔꯕꯤ ꯃꯌꯥꯝꯁꯤ ꯎꯕꯗ ꯈꯨꯜꯂꯁꯨ ꯂꯩꯅꯤꯡꯗ꯭ꯔꯦ꯫ ꯀꯩꯅꯣꯝꯇ ꯍꯥꯎꯅ ꯆꯥꯒꯦ ꯇꯧꯕꯁꯦ ꯂꯥꯏꯔꯕꯤ ꯃꯌꯥꯝꯁꯤꯅ ꯄꯤꯌꯣ ꯄꯤꯌꯣꯅ ꯆꯦꯟꯁꯤꯜꯂꯛꯀꯅꯤ ꯈꯪꯕꯗꯅꯦ ꯇꯜꯂꯕꯅꯤ꯫ ꯇꯥꯅꯨꯕꯤꯅ, ꯑꯁꯨꯛ ꯋꯥꯕ ꯑꯁꯨꯛ ꯏꯀꯥꯏꯕ ꯄꯨꯟꯁꯤꯁꯤꯕꯨ ꯍꯤꯡꯂꯒ ꯑꯗꯨꯝ ꯂꯩꯔꯒꯗ꯭ꯔꯅꯦ ꯑꯩꯕꯨ? ꯃꯁꯤꯗꯤ ꯁꯤꯖꯈꯤꯕꯅ ꯁꯔꯨꯛ ꯆꯥꯝꯃ ꯍꯦꯟꯅ ꯐꯩ꯫ ꯃꯧ ꯑꯃꯅ, ꯏꯆꯦ ꯇꯥꯅꯨꯕꯤꯁꯤꯕꯨ ꯁꯤꯖꯒꯦ ꯇꯧꯔꯤ ꯖꯥꯠꯂꯣ? ꯏꯆꯦ, ꯑꯃꯨꯛꯇ ꯉꯥꯏꯕꯤꯈꯨꯋꯣ꯫ ꯆꯦꯡꯒ ꯏꯟꯖꯥꯡ ꯈꯔꯒꯅꯤ꯫ ꯉꯁꯤꯒꯤꯗꯤ ꯁꯤ ꯊꯣꯡꯂꯒ ꯆꯥꯔꯣ꯫ ꯍꯌꯦꯡ ꯑꯩꯒꯤ ꯐꯧ ꯁꯨꯒꯅꯤ, ꯑꯗꯨꯒ ꯑꯃꯨꯛ ꯈꯔ ꯄꯤꯔꯛꯀꯦ꯫ ꯏꯆꯦ ꯂꯥꯛꯂꯝꯕꯗꯣ ꯑꯩ ꯃꯅꯤꯡꯗ ꯂꯩꯗꯅ ꯈꯪꯍꯧꯗ꯭ꯔꯤꯅꯤ꯫ ꯄꯥꯏꯁꯤꯜꯂꯨ ꯏꯆꯦ꯫ ꯌꯥꯔꯅꯤ, ꯄꯤꯔꯛꯀꯅꯨ꯫
Iche kapkanu isigi khandrasu anghangdugi khalaga lausilo adugini che ikoi miyoibana wada wasilaklabadi nungairamdaigin hainaribani aduni che nang pukning sontaganu ko kanana khangni ngasi sena kaplibudo hayengdagi nungaiba punsi mana ngaiduna leiramlabadi Tanubi maudra themduna pukning thagot pirami aduga yum phauba steng chara maga hinsang chara maga su pibirami Numidang dumadi Tanubi yamna kaplami magi nupasu mathwai yamna nungairamde nonganbaga Tanubi mapurebagi makhong soktuna kurumlamnaga chanaba thiba amuk thoknaba tawrami Tanubi asidi thokrano nasado yengbadi yamna wana ure kaishu tawdi ai pirukengoi kita hiklugi aduga chengko nanaba aina si brasusida nangbu potahan prasu potahan bangamta ise hingbagidi karisu kanadrabanine karino hayidi isa phanglamdaisida phata wam daibiganu ko ado ai thoklukige yam kuiroi aibu karaidagino pirukengoi hiklugadabsibo Tanubi yamna wana makutta thangsuri amaga polang amaga paiduna thoki adubu Tanubina labuk yorokpada khanghaudana nong kana mukta silakpatagi anakpada hauba ukha amagi makhada nong thuplami nong na chotlaba Tanubi amuksu macha unabagi matam yorokpana mabuk paiduna ukhadra tharo tharo olami Tanubi awa mataudu lining thongna urami aina toribasibu chumlibrane mama mapana phattaba torubagi Masana pisida aina piriba awabasibo Tanubi hariba nupisiga awabu punsise loishin birage aduga nungaiba punsi oina piba hurage adudi magi pokkadoriba masana pase matik mayai leiba mamaningba taibong mi ataidagisu hina kanba macha moina pibirage maramdi phattaba lamhenba singbusu warakjaba ngamjanaba hai noi kana lai Nonggi laida nongse amukta hangalo hayune Laigi manai amana hoi iningtho ai haijakhrage nupi se angang unaramlaga wanthakhreni noi lairenbi khara malemdu kumthaduna angaga mamaga se mayum phauba amukta thinbiruso he lairenbi singna hoi iningtho aikhoi am kumtharage lawo he malemda koirusi laining thonamo noina sakhibada Sana thaknabaga mafi maro kharagasu khara pibiramuko Lairenbi ahumdu Tanubigi manakta taibongmigi saklo lauduna laklami aduga Tanubigi mama masadu mayum phabu puraklami Tanubina gyan tarakpada angang nupa masaduga phamungda leirami Gyan tarpa maline Tanubina aina matau karamna yumsida Lairenbi amana Tanubi nangdo Nasana masak phajabam unaraga ukha amagi makhada nangdu leiramba thingnabadagi nangi yumphau pubireine yengoto nasana pase masak matau kayada phajaribano aigi isanupa oh isanupa dangsu nama aina wahannaba malemasida mikap thokalabani ko Lairembina karigi nangbu wakidoino haujikti Nasanupa phanglabanina wararoi yenguto nangi sana thaknabasu se sana pirosu aikhoina loina pubiraklabani noibu kana no aikidama asu wabiribasibo aikhoidi adagi lakpani kona khanglakini aikhoi kanano haibasu ado asongi phangmuna leiribasibu nangina puroibaro hoi mani aigi puroibani mabu isanupa phangle haibase Khangtrabara Lairenbi mana kamaina haini mapurebasidi sire Amanamo adum hairoda waringai sida adum wahaunaba adugi mathakta magi mapurebase na adu leibasu khara kuire male na oringaida yang opsinakibagi kunasu male Tanubina kari tawrage aigi purebase kaishu tawdaba natro amta haibiyo Maga shoot out of Banatra Tanubi Nangina Purebado Aikhoina Yumsi Yorokpada Malem Tadoki Ban Halample Ha Masanu Pasigi Saktam Sibauba
ꯃꯥ ꯎꯕ ꯐꯪꯗꯅ ꯃꯥ ꯆꯠꯈꯤꯕꯅ ꯍꯥꯜꯂꯕꯀꯣ ꯀꯞꯂꯅꯨꯁꯦ ꯅꯄꯨꯔꯣꯏꯕꯒꯤ ꯃꯇꯝ ꯌꯧꯔꯛꯄꯒꯤꯅꯤ ꯍꯧꯖꯤꯛꯇꯤ ꯅꯁꯥꯁꯤ ꯈꯜꯂꯣ ꯂꯥꯏꯔꯦꯝꯕꯤꯁꯤꯡꯗꯨꯅ ꯇꯅꯨꯕꯤꯕꯨ ꯊꯦꯝꯕꯤꯔꯝꯃꯤ ꯑꯗꯨꯒ ꯈꯨꯜꯒꯤ ꯃꯤ ꯈꯔ ꯀꯧꯔꯨꯗꯨꯅ ꯃꯄꯨꯔꯣꯏꯕꯒꯤ ꯃꯊꯧ ꯃꯉꯝꯁꯨ ꯄꯥꯡꯊꯣꯛꯄꯤꯔꯝꯃꯤ ꯑꯗꯨꯒ ꯂꯥꯏꯔꯦꯝꯕꯤꯁꯤꯡꯁꯨ ꯑꯃꯨꯛ ꯍꯟꯈ꯭ꯔꯦ ꯍꯧꯖꯤꯛꯇꯤ ꯇꯅꯨꯕꯤꯁꯨ ꯃꯆꯥꯅꯨꯄꯥꯗꯨꯒꯤ ꯅꯨꯡꯁꯤꯕ ꯃꯇꯧꯗꯨꯅ ꯑꯋꯥꯕ ꯄꯨꯝꯕ ꯂꯣꯏꯅ ꯀꯥꯎꯈ꯭ꯔꯦ ꯑꯗꯨꯒ ꯂꯥꯏꯔꯦꯝꯕꯤꯅ ꯊꯝꯕꯤꯔꯝꯕ ꯆꯥꯅ ꯊꯛꯅꯕꯗꯨꯅ ꯃꯆꯥꯗꯨꯁꯨ ꯌꯥꯝꯅ ꯊꯨꯅ ꯆꯥꯎꯔꯩ ꯀꯟꯕ ꯌꯥꯝꯅ ꯁꯤꯡꯕ ꯑꯣꯏꯔꯝꯃꯤ ꯑꯗꯨꯒ ꯇꯅꯨꯕꯤꯁꯨ ꯃꯁꯛ ꯃꯇꯧ ꯌꯥꯝꯅ ꯐꯖꯕꯤ ꯃꯃꯥꯍꯥꯏꯗꯨꯁꯨ ꯑꯣꯏꯔꯝꯃꯤ ꯑꯗꯨꯅ ꯈꯨꯜꯒꯤ ꯃꯤꯋꯥ ꯉꯥꯡꯕꯤ ꯃꯧꯁꯤꯡꯒ ꯃꯤꯒꯤ ꯅꯨꯄꯤ ꯎꯕ ꯌꯥꯗꯕ ꯅꯨꯄꯥꯁꯤꯡꯗꯤ ꯇꯅꯨꯕꯤꯗ ꯀꯜꯂꯛꯄꯅ ꯂꯣꯏꯔꯝꯃꯤ ꯃꯧ ꯑꯃꯅ ꯇꯅꯨꯕꯤꯁꯤꯅ ꯃꯄꯨꯔꯣꯏꯕꯅ ꯍꯦꯛ ꯁꯤꯈꯤꯕꯗꯒꯤ ꯃꯁꯛ ꯃꯇꯧꯒꯁꯦ ꯗꯃꯥꯗ ꯐꯖꯈꯠꯂꯛꯏꯁꯤꯅ ꯀꯃꯥꯏꯅ ꯇꯧꯔꯤꯕꯖꯥꯠꯅꯣ ꯍꯣꯏ ꯑꯗꯨꯅꯤ ꯑꯩꯅ ꯍꯥꯏꯒꯦ ꯇꯧꯔꯝꯃꯤꯁꯤꯁꯨ ꯍꯧꯖꯤꯛꯀꯥꯟꯗꯤ ꯆꯦꯡꯕꯨꯒꯤ ꯀꯥꯏꯅꯒꯅꯦ ꯁꯨꯛꯂꯥꯛꯄꯨ ꯂꯥꯛꯈꯤꯗ꯭ꯔꯦ ꯑꯗꯨꯒ ꯃꯆꯥꯅꯨꯄꯥꯁꯤꯅ ꯀꯩꯅꯣ ꯆꯍꯤ ꯑꯃꯐꯥꯎ ꯐꯥꯎꯔꯝꯈꯤꯔꯣꯏ ꯀꯣꯏꯆꯦꯟ ꯆꯦꯜꯂꯦꯃꯤ ꯐꯥꯟꯒꯗꯣ ꯃꯈꯨꯠ ꯅꯥꯝꯅ ꯊꯥꯡꯉꯛꯑꯦꯃꯤ ꯅꯪꯉꯣꯟꯗ ꯂꯪꯉꯛꯏꯔꯣ ꯍꯥꯏꯁꯦ ꯍꯣꯏ ꯃꯤ ꯑꯩꯉꯣꯟꯗ ꯂꯪꯉꯛꯏꯅꯦꯃꯤ ꯃꯧ ꯑꯇꯩꯗꯨꯅ ꯅꯪꯉꯣꯟꯗꯗꯤ ꯀꯔꯤꯒꯤ ꯂꯪꯉꯛꯏꯅꯣ ꯍꯥꯏꯁꯤꯕꯣ ꯑꯣ ꯑꯗꯨꯕꯨꯔꯣ ꯇꯅꯨꯕꯤꯗ ꯑꯩꯅ ꯀꯔꯦꯝ ꯀꯊꯥꯏꯅꯅ ꯋꯥ ꯈꯔ ꯍꯦꯛ ꯍꯥꯏꯔꯨꯔꯦ ꯑꯗꯨꯗ ꯃꯆꯥꯅꯨꯄꯥꯗꯨꯅ ꯐꯥꯟ ꯂꯪꯉꯛꯏꯅꯦꯃꯤ ꯃꯥꯏ ꯑꯉꯥꯡꯗꯣ ꯍꯥꯏꯒꯨꯝꯗꯅ ꯄꯨꯔꯥ ꯃꯇꯥ ꯑꯃꯅꯤꯀꯣ ꯃꯥꯒꯤ ꯃꯔꯝꯗ ꯃꯃꯥꯒꯤ ꯃꯔꯝꯗꯅꯦ ꯑꯐꯕ ꯐꯠꯇꯕ ꯋꯥ ꯍꯥꯏꯕ ꯉꯥꯡꯕꯁꯦ ꯂꯣꯏꯅ ꯈꯪꯕꯩ ꯃꯑꯣꯡ ꯑꯃ ꯍꯦꯛ ꯍꯦꯛ ꯇꯧꯕꯅꯤꯀꯣ ꯑꯗꯣ ꯇꯅꯨꯕꯤꯁꯦ ꯀꯗꯥꯏꯗꯒꯤ ꯀꯅꯥꯅ ꯄꯤꯔꯛꯂꯒ ꯆꯥꯔꯤꯅꯣ ꯑꯗꯨꯒ ꯃꯥꯅ ꯐꯖ ꯐꯖꯕ ꯃꯐꯤ ꯃꯔꯣꯜꯁꯤꯅ ꯀꯗꯥꯏꯗꯒꯤꯅꯣ ꯁꯤꯅꯤ ꯑꯔꯣꯟꯕ ꯅꯨꯄꯥ ꯌꯥꯝ ꯊꯝꯂꯝꯅꯤ ꯀꯩꯅꯣ ꯑꯗꯨꯅꯕꯨ ꯊꯕꯛ ꯃꯅꯥꯝꯗ ꯁꯨꯗꯅ ꯅꯨꯡꯉꯥꯏꯅ ꯂꯩꯔꯤꯅꯤ ꯌꯨꯝꯒꯤ ꯑꯍꯜ ꯑꯃꯅ ꯕꯦꯝꯃ ꯅꯣꯏꯕꯨ ꯃꯤꯋꯥ ꯉꯥꯡꯅꯕ ꯂꯣꯏꯔꯗꯤ ꯅꯌꯨꯝꯗ ꯍꯟꯅꯈ꯭ꯔꯣꯅꯦ ꯑꯩꯗꯤ ꯊꯕꯛ ꯁꯨꯔꯨꯕꯅꯤꯅ ꯋꯥꯔꯤ ꯉꯥꯏꯍꯥꯛꯇ ꯄꯣꯊꯥꯒꯦꯅꯦ ꯃꯧ ꯑꯃꯅ ꯀꯔꯤꯅꯣ ꯏꯃꯥꯅ ꯉꯥꯡꯉꯤꯗꯨꯕꯣ ꯃꯤꯅ ꯉꯥꯏꯍꯥꯛꯇꯪ ꯍꯔꯥꯎ ꯍꯔꯥꯎ ꯑꯩꯈꯣꯏꯗ ꯂꯥꯛꯆꯕꯁꯤꯗ ꯑꯗꯨꯃꯥꯏꯅ ꯇꯥꯜꯂꯤꯗꯨꯕꯣ ꯍꯩ ꯑꯩꯗꯤ ꯇꯥꯟꯕ ꯅꯠꯇꯦꯅꯦ ꯏꯃꯧ ꯑꯐꯕꯤ ꯅꯣꯏꯗꯣ ꯃꯤꯋꯥ ꯉꯥꯡꯅꯕ ꯂꯣꯏꯔꯗꯤ ꯋꯥꯔꯝꯂꯅꯤ ꯍꯟꯈ꯭ꯔꯣ ꯍꯥꯏꯕ ꯈꯛꯇꯅꯤꯅꯦ ꯂꯣꯏꯗ꯭ꯔꯗꯤ ꯑꯗꯨꯝ ꯉꯥꯡꯅꯧ ꯀꯔꯤꯅꯣ ꯃꯧ ꯑꯇꯩꯗꯨꯅ ꯆꯠꯂꯁꯤ ꯂꯥꯛꯎꯍꯦ ꯑꯩꯈꯣꯏ ꯆꯠꯂꯒꯦ ꯅꯣꯏꯒꯤ ꯅꯦꯝꯕꯣꯛꯁꯦ ꯌꯥꯝ ꯍꯩꯅꯗꯦ ꯑꯩꯈꯣꯏꯅ ꯀꯅꯥꯒꯤ ꯃꯤꯋꯥ ꯉꯥꯡꯅꯔꯗꯅ ꯌꯨꯝꯒꯤ ꯑꯍꯜꯗꯨꯅ ꯀꯩꯅꯣꯝ ꯇꯧꯗꯕꯤꯁꯥ ꯆꯠꯂꯣꯅꯦ ꯑꯩ ꯉꯥꯏꯍꯥꯛꯇ ꯄꯣꯊꯥꯒꯦ ꯁꯛꯇꯥꯁꯤꯡꯁꯤꯒ ꯍꯥꯏ ꯃꯧ ꯏꯁꯤꯡ ꯃꯥꯏꯁꯤꯡ ꯁꯣꯛꯆꯤꯜꯂꯨ ꯃꯤꯋꯥ ꯌꯥꯝꯅ ꯉꯥꯡꯕ ꯄꯥꯝꯒꯅꯨꯀꯣ ꯏꯕꯨꯡꯉꯣ ꯊꯕꯛ ꯍꯜꯂꯛꯂꯒꯅꯦ ꯐꯨꯍꯟꯁꯅꯤ ꯑꯩꯅ ꯀꯥꯏꯗ ꯃꯤꯋꯥ ꯉꯥꯡꯅꯔꯒꯦ ꯏꯃꯥ ꯅꯆꯤꯟ ꯈꯨꯝꯃꯛꯀꯅꯨꯅꯦꯍꯦ ꯀꯨꯆꯨ ꯁꯦꯡꯗꯕꯤ ꯅꯆꯤꯟꯕꯥꯅ ꯁꯨꯗꯠꯂꯨꯔꯥ ꯍꯥ ꯑꯩꯅ ꯀꯌꯥꯔꯛ ꯍꯟꯅ ꯍꯥꯏꯔꯕ ꯅꯠꯇ꯭ꯔꯣ ꯌꯨꯝꯒꯤ ꯊꯕꯛ ꯏꯪꯈꯥꯡ ꯂꯣꯏꯁꯤꯜꯂꯨ ꯅꯥꯟꯅ ꯂꯩꯕ ꯇꯝꯃꯣꯗꯅ ꯃꯣꯠꯅ ꯃꯣꯠꯂꯤꯕ ꯅꯕꯨꯛꯅ ꯐꯠꯇ꯭ꯔꯤꯕ ꯍꯌꯦꯡ ꯅꯪꯅ ꯄꯣꯛꯂꯛꯄ ꯏꯁꯨꯗꯣ ꯀꯔꯤꯗꯨꯅ ꯐꯗꯣꯏꯁꯦ ꯍꯥ ꯅꯪꯀꯣ ꯅꯪ ꯑꯩꯗ ꯁꯤꯈ꯭ꯔꯗꯤ ꯐꯗꯧꯕꯅꯤ ꯀꯔꯤꯅꯨꯡꯒꯤ ꯃꯁꯤꯒꯤ ꯌꯨꯝꯁꯤꯗ ꯑꯌꯨꯝ ꯄꯥꯟꯖꯔꯨꯕꯅꯣꯗꯣ ꯌꯧꯔꯦꯕ ꯑꯩ ꯑꯁꯨꯝꯅ ꯈꯨꯜ ꯑꯁꯤꯗ ꯇꯅꯨꯕꯤꯒꯤ ꯃꯃꯥ ꯃꯆꯥꯒꯤ ꯋꯥꯔꯤ ꯉꯥꯛꯇ ꯉꯥꯏꯈ꯭ꯔꯦ ꯑꯐꯕ ꯃꯤꯅ ꯑꯐꯕ ꯋꯥꯔꯤ ꯁꯥꯕꯤꯕ ꯐꯠꯇꯕ ꯃꯤꯅ ꯐꯠꯇꯕ ꯀꯜꯂꯛꯄ ꯋꯥꯔꯤ ꯁꯥꯟꯅꯕꯤꯕ ꯑꯗꯨꯒ ꯑꯣꯛꯇꯕ ꯅꯨꯄꯥꯁꯤꯡꯅꯗꯤ ꯇꯅꯨꯕꯤꯕꯨ ꯅꯨꯄꯥ ꯂꯩꯇ꯭ꯔꯦ ꯍꯥꯏꯅ ꯍꯟꯊꯅ ꯍꯦꯛ ꯌꯦꯡꯕꯤꯕ ꯀꯌꯥꯁꯤ ꯇꯧꯕꯤꯔꯝꯃꯤ ꯅꯣꯡꯃꯗꯤ ꯅꯨꯃꯤꯗꯥꯡ ꯑꯃꯗ ꯇꯅꯨꯕꯤꯒꯤ ꯌꯨꯝꯗ ꯈꯨꯜ ꯑꯗꯨꯒꯤ ꯑꯣꯛꯇꯕ ꯅꯨꯄꯤ ꯂꯩꯔꯕ ꯅꯨꯄꯥ ꯑꯅꯤ ꯅꯤꯁꯥ ꯄꯁꯥ ꯆꯥꯁꯤꯟꯗꯨꯅ ꯆꯪꯂꯛꯂꯝꯃꯤ ꯑꯗꯨꯒ ꯇꯅꯨꯕꯤꯒꯤ ꯊꯣꯡ ꯀꯧꯈꯥꯏꯗꯨꯅ ꯏꯃꯨꯡꯗ ꯆꯪꯂꯛꯂꯝꯃꯤ ꯇꯅꯨꯕꯤ ꯃꯁꯥꯗꯨ ꯄꯝꯗꯨꯅ ꯃꯤ ꯇꯥꯅꯕ ꯀꯟꯅ ꯀꯟꯅ ꯂꯥꯎꯔꯝꯃꯤ ꯑꯗꯨꯕꯨ ꯈꯨꯜ ꯑꯗꯨꯒꯤ ꯃꯤ ꯐꯠꯇꯕꯁꯤꯡꯅ ꯇꯅꯨꯕꯤꯗ ꯑꯣꯏꯅ ꯑꯣꯟꯁꯤꯟꯗꯨꯅ ꯃꯔꯥꯜ ꯁꯤꯗꯨꯅ ꯈꯨꯟꯗꯒꯤ ꯇꯥꯟꯊꯣꯛꯅꯕ ꯁꯤꯜꯂꯝꯃꯤ ꯃꯧ ꯑꯃꯅ ꯃꯁꯤꯒꯤ ꯅꯨꯄꯤꯁꯤꯅ ꯏꯋꯥ ꯏꯄꯨꯔꯣꯏꯕꯈꯩꯁꯦ ꯃꯥꯅ ꯃꯣꯏꯊꯦꯝ ꯇꯧꯗꯧꯗꯅ ꯀꯧ ꯂꯩꯔꯕꯅꯤ ꯑꯗꯨꯅ ꯇꯅꯨꯕꯤꯒꯤ ꯃꯃꯥ ꯃꯆꯥꯁꯦ ꯈꯨꯜꯁꯤꯗꯒꯤ ꯇꯥꯟꯊꯣꯛꯈꯤꯒꯗꯕꯅꯤ ꯃꯧ ꯑꯃꯅ ꯑꯃꯨꯛ ꯃꯁꯤꯒꯤ ꯅꯨꯄꯤꯁꯦ ꯍꯥꯟꯅꯗꯤ ꯈꯔ ꯐꯔꯝꯒꯗꯕꯣꯏ ꯈꯜꯂꯨꯕꯅꯤ ꯃꯄꯨꯔꯣꯏꯕꯅ ꯍꯦꯛ ꯁꯤꯈꯤꯕꯗꯒꯤ ꯃꯥꯒꯤ ꯑꯁꯦꯡꯕ ꯁꯛꯇꯝꯗꯣ ꯂꯧꯔꯛꯂꯦꯗꯅ ꯇꯧꯕꯩꯕꯨꯗꯤ ꯃꯣꯏꯒꯤ ꯃꯃꯥꯒ ꯃꯄꯥꯒꯗꯨꯁꯨ ꯀꯌꯥ ꯐꯕꯗꯤ ꯑꯣꯏꯈꯤꯗꯕꯅꯤ ꯇꯅꯨꯕꯤꯅ ꯀꯔꯤꯅꯣ ꯃꯌꯥꯝꯅ ꯑꯩꯉꯣꯟꯗ ꯇꯧꯕꯤꯔꯤꯕꯁꯤꯕꯣ ꯏꯃꯥ ꯏꯆꯥꯈꯛ ꯂꯩꯖꯕ ꯌꯨꯝꯁꯤꯗ ꯐꯠꯇꯕ ꯃꯣꯏ ꯑꯅꯤꯅ ꯊꯣꯡ ꯀꯧꯈꯥꯏꯔꯒ ꯆꯪꯂꯛꯂꯒ ꯏꯃꯥ ꯏꯆꯥꯕꯨ ꯅꯨꯄꯥ ꯑꯅꯤꯗꯨꯅ ꯇꯨꯃꯤꯟꯅ ꯂꯩꯌꯨ ꯇꯥꯅꯤꯡꯗꯦ ꯏꯕꯥꯅꯤꯗꯤ ꯅꯪꯅ ꯂꯥꯎꯈꯣꯡ ꯇꯧꯕꯗꯨꯗ ꯀꯩꯗꯧꯔꯒꯦꯅ ꯆꯪꯉꯛꯄꯅꯤ ꯑꯗꯨꯒ ꯅꯪꯗꯤ ꯑꯩꯈꯣꯏ ꯑꯅꯤꯕꯨ ꯈꯨꯜꯁꯤꯗ ꯃꯤꯡꯆꯠ ꯊꯤꯅꯅꯕ ꯁꯤꯜꯂꯤꯕ ꯑꯣꯏꯔꯦ ꯍꯥ ꯃꯁꯤꯒꯤ ꯅꯨꯄꯤꯁꯦ ꯈꯨꯜ ꯑꯁꯤ ꯂꯩꯔꯤꯈꯩꯗꯤ ꯑꯩꯈꯣꯏ ꯑꯅꯤꯗ
ngasi taribda sase atai nupa singdasu tarakini aduna tanubise khulsidagi tanthokrasi maya mausingna tanubise laibadagi akhoi ki nupa singse senabada wabada loirabani aduna tanubise mara leitrabasu ngasidi khulsidagi namdan tanthokrasi natrabadi akhoi ki nupa singse senaba yamna wadori tanubina mayamna aiki wa isabagi tanza matati pibiyuba ai khulsigi miyamda khulona duna khuramduna haizari aiki wase amuktani tabiyuba nupi mayamduna haitaw ngambi migi nupa phabi chintibi kari mo haijilaga nangi naraldo losinga harino ha chakrusano haujima khulase thadoktuna nang chakiga dawbani hanuba mana noibu amukta taptha khone mana haibu wase amukta sutasi kanana lali kanana chumi haibado hekta khangdana mabu khulsidagi tanba haidusu phatene handuga moya ni sibu kayam phaba mino ne nupa ni duna karino ahalna nanganglido nate nupi sigi ahalna yamna wabiri dubu maga halga kari aron mari leinage ha kari wangang sangangno mau amana ahalna khara gyan tagadra hairaga ahalna hena irang pharami ne ha mi amana so ahal sisu yauna tanthokrasiro hanubaduna yararoi khullasigi misingse phattaba haribu leina do loina nakre kanma ngamlaroi sidi tanubibu khulladudagi kalakpa pamba aduga kumhai pamba phattaba nupa nupi sing numidang aduda namdana masa aduga khulldagi tanthoklammi tanubi masa nupa do poduna mapimaro khra yomlaga chakhidami adubu lari paktadi lining thongna toribu singdu loina urammi tanubina potha sum lakpada nonga lei imagi pungo sana isabu warabrane law adagi ukhasida imang hektang pothage ko aduga adu uribu khula sida satuna changchapam leibra yenglurasi lining thongna phatti ko taibung miyoi banoise aina di noise male masida nungshi sana leimina haina semkibani adubu phattaba masagi da khanba lai kharana pungmang he manghalida adubu pai tanubi bu nungshina loina bi baitaba moisingse masigi khulsi aina soidana awapumdu tahangani ko madugi matamduda tanubi hariba mama masase kanano haiba noi khanglakani tanubina ibungo amuk chalasira lao ima porage kanano khulasigi masilda tumliba halsiba o onthokna nungaina nabi maraksida tumlida ko masu aigumba marabak thiriba miyema soidina oiramgani ko adubu tumliba halase haibu ukhrabagum tawida o marabak thiribi halsidi puksil sawi abok tunine abo kaigino sida tumliba sibo abo kanano nangbo aibu masak khangboro abok bu karigi khangdani abok na mafam se tumami se kaigino hagalo yumda sasebo yumda kanagi yumda mafam ase ai yumni ado nangbo kanano asuk kuibase miyoi kanamtana nungsina kaubirakjine adubune nang ngasi abok haina nungsina korupasi tabada aboki thamoise harawa phawhaline ado nangbo kanano ai khangbro abo ai tanubini nongwala bukta phau khunmina khibado abokna aiki seng hawai pubi rakhiba thalip labi mauduni tanubido abokti aiki seng hawai tinbira manumi tudagi aiki nakta amuk hanasu lakhidare aisu abok puti dun lakning labasu amuk lakbado adum ngam khitre ado abokna yumda tumdadana sida kari gitum lamlibano oh nushida ko isusi nangbu kamaina tawrike nasaru pori budu ko kadai abok pongke nuparan pira nangi nupadi kamdauri naba parabaro nupani abo mahadi lekhiche o hoida aduna budi pare adum naraga leibado madugi sarukbudi ma suwaba nang suwaba adu nangbu sida matau kramna laklibano abokti yumdagi isai mongna tanthokpidana kuire yumda sangdaba angawbine aina oirise
ꯏꯆꯥ ꯏꯃꯧꯁꯤꯡꯗꯣ ꯃꯃꯥ ꯑꯩꯕꯨ ꯇꯥꯟꯊꯣꯛꯂꯒ ꯑꯩꯒꯤ ꯂꯧ ꯏꯪꯈꯣꯜ ꯈꯔꯗꯣ ꯃꯨꯟꯅꯗꯅ ꯊꯥꯡ ꯄꯥꯏꯔꯒ ꯌꯥꯟꯅꯔꯤ ꯑꯗꯨꯅ ꯑꯩꯁꯨ ꯆꯪꯗ꯭ꯔꯦ ꯁꯤꯕ ꯉꯥꯏꯔꯒ ꯄꯪꯂꯩ ꯂꯩꯔꯤ ꯑꯗꯣ ꯅꯪꯒꯤ ꯋꯥꯔꯤ ꯂꯤꯌꯣ ꯑꯕꯣꯛ ꯇꯥꯒꯦꯀꯣ ꯑꯕꯣꯛ ꯇꯥꯒꯦ ꯏꯁꯨꯁꯦ ꯃꯇꯤꯛ ꯃꯌꯥꯏ ꯌꯥꯝ ꯂꯩ ꯌꯥꯝꯅꯁꯨ ꯅꯨꯡꯁꯤ ꯑꯩꯒꯤ ꯃꯍꯩꯗꯒ ꯅꯥꯜꯂꯛꯏꯅꯦꯍꯦ ꯑꯕꯣꯛꯀꯤ ꯌꯨꯝ ꯂꯩꯔꯝꯂꯕꯗꯤ ꯅꯣꯏ ꯑꯅꯤꯁꯦ ꯑꯕꯣꯛꯀ ꯄꯨꯟꯅ ꯂꯩꯃꯤꯟꯅꯔꯒꯗꯕꯅꯤꯅꯦ ꯑꯗꯨꯕꯨ ꯑꯕꯣꯛꯀꯤꯗꯤ ꯌꯨꯝ ꯂꯩꯇ꯭ꯔꯦꯅꯦ ꯇꯥꯅꯨꯕꯤꯅ ꯑꯣ ꯑꯕꯣꯛ ꯀꯔꯤ ꯋꯥꯔꯤꯅꯣ ꯑꯩꯅ ꯂꯤꯗꯣꯏꯁꯤꯕꯣ ꯑꯕꯣꯛꯀꯤ ꯋꯥꯔꯤ ꯇꯥꯔꯨꯕꯗꯒꯤ ꯑꯩꯒꯤ ꯑꯋꯥꯕꯁꯤꯗꯤ ꯀꯩꯁꯨ ꯑꯣꯏꯔꯝꯗ꯭ꯔꯦꯕꯣ ꯇꯥꯅꯨꯕꯤꯅ ꯃꯥꯒꯤ ꯋꯥꯔꯤ ꯄꯨꯝꯕ ꯍꯅꯨꯕꯤꯗꯨ ꯂꯤꯗꯨꯅ ꯄꯨꯟꯅ ꯀꯞꯃꯤꯟꯅꯔꯝꯃꯤ ꯑꯗꯨꯒ ꯃꯣꯏ ꯑꯍꯨꯝ ꯎꯖꯥꯎ ꯑꯃꯒꯤ ꯃꯈꯥꯗ ꯐꯤ ꯁꯦꯒꯥꯏꯕ ꯆꯔꯣ ꯄꯠꯄ ꯈꯔ ꯈꯥꯖꯤꯟ ꯀꯨꯞꯁꯤꯟꯗꯨꯅ ꯂꯩꯔꯝꯃꯤ ꯃꯣꯏ ꯑꯍꯨꯝꯒꯤ ꯃꯇꯧꯗꯨ ꯂꯥꯏꯅꯤꯡꯊꯧꯅ ꯅꯨꯡꯁꯤꯕꯤꯔꯝꯃꯤ ꯑꯗꯨꯅ ꯂꯥꯏꯔꯦꯝꯕꯤ ꯃꯣꯏ ꯑꯍꯨꯝꯗꯨ ꯑꯃꯨꯛ ꯊꯥꯔꯛꯂꯝꯃꯤ ꯂꯥꯏꯔꯦꯝꯕꯤ ꯑꯃꯅ ꯃꯣꯏ ꯑꯅꯤꯁꯤꯕꯨ ꯑꯉꯥꯡ ꯃꯆꯥꯁꯤꯒ ꯀꯔꯤꯕꯨ ꯆꯥꯔꯤꯕ ꯖꯥꯠꯅꯣꯅꯦ ꯇꯥꯅꯨꯕꯤ ꯑꯩꯈꯣꯏ ꯂꯥꯛꯂꯤꯌꯦ ꯅꯠꯇꯦ ꯅꯪꯕꯨ ꯁꯤꯗ ꯑꯃꯨꯛ ꯀꯃꯥꯏꯅ ꯂꯩꯔꯝꯃꯤꯅꯣ ꯑꯩꯈꯣꯏ ꯑꯍꯨꯝꯗꯤ ꯅꯪꯒꯤ ꯌꯨꯝꯗ ꯆꯠꯂꯨꯔꯤꯕꯅꯤꯅꯦ ꯑꯕꯣꯛꯁꯤꯗꯤ ꯑꯣꯟꯊꯣꯛꯅ ꯁꯣꯜꯂꯦꯗ ꯑꯕꯣꯛ ꯁꯣꯟꯕ ꯌꯥꯗꯦꯀꯣ ꯑꯕꯣꯛꯀꯤ ꯅꯨꯡꯉꯥꯏꯗꯧꯕ ꯃꯤꯀꯨꯞ ꯌꯥꯝꯅ ꯋꯥꯠꯂꯤꯀꯣ ꯇꯥꯅꯨꯕꯤꯅ ꯏꯆꯦ ꯑꯍꯨꯝꯕꯨ ꯑꯩ ꯊꯤꯔꯛꯂꯤꯕ꯭ꯔꯣ ꯏꯆꯦ ꯑꯩꯒꯤ ꯌꯨꯝ ꯂꯩꯇ꯭ꯔꯦ ꯂꯥꯏꯔꯦꯝꯕꯤ ꯑꯍꯨꯝꯗꯨꯅ ꯌꯥꯔꯤꯁꯦ ꯀꯞꯂꯅꯨ ꯑꯩꯈꯣꯏ ꯂꯣꯏꯅ ꯈꯪꯉꯤꯅꯦ ꯑꯗꯨꯒꯤꯅꯤ ꯑꯩꯈꯣꯏ ꯑꯍꯨꯝꯅ ꯅꯪꯕꯨ ꯑꯃꯨꯛ ꯊꯤꯔꯛꯂꯤꯕꯁꯦ ꯑꯕꯣꯛꯁꯨ ꯆꯍꯤ 100 ꯍꯦꯟꯅ ꯄꯨꯟꯁꯤꯈꯤꯗꯣꯏꯅꯤꯀꯣ ꯑꯗꯨꯅ ꯅꯥꯕ ꯁꯣꯟꯕ ꯌꯥꯗꯦꯀꯣ ꯍꯅꯨꯕꯤꯗꯨꯅ ꯆꯍꯤ 40ꯕꯨ ꯁꯨꯗꯧ ꯃꯥꯟꯗ꯭ꯔꯦꯗ ꯏꯆꯥꯁꯥ ꯑꯕꯣꯛꯇꯤ ꯆꯍꯤ 100 ꯍꯦꯟꯅ ꯄꯨꯟꯁꯤꯗꯣꯏꯅꯤ ꯍꯥꯏꯔꯒ ꯑꯗꯣ ꯅꯣꯏꯒꯤ ꯌꯨꯝꯁꯦ ꯍꯣꯇ꯭ꯔꯣꯡ ꯍꯣꯏ ꯌꯥꯡ ꯍꯥꯡꯉꯤ ꯂꯥꯎ ꯇꯥꯅꯨꯕꯤ ꯏꯆꯥꯁꯤꯗꯤ ꯑꯩꯈꯣꯏ ꯄꯝꯂꯛꯂꯒꯦ ꯑꯕꯣꯛꯁꯦ ꯈꯨꯠ ꯁꯝꯕꯤꯔꯛꯑꯣ ꯏꯆꯥꯁꯤꯗꯤ ꯑꯣꯟꯊꯣꯛꯅ ꯅꯨꯡꯁꯤꯈ꯭ꯔꯦꯗ ꯌꯥ ꯌꯥꯝꯅ ꯅꯨꯡꯁꯤꯌꯦ ꯑꯉꯥꯡꯁꯤ ꯃꯃꯤꯡꯕꯨ ꯀꯔꯤ ꯊꯣꯟꯕꯤꯔꯒꯦ ꯑꯉꯥꯡꯁꯤꯕꯣ ꯁꯅꯥ ꯍꯥꯏꯅ ꯑꯗꯨꯝ ꯀꯧꯈ꯭ꯔꯦ ꯏꯆꯦ ꯍꯣꯏꯗ ꯁꯅꯥꯗ ꯁꯅꯥꯅꯤ ꯏꯆꯥꯁꯤꯗꯤ ꯍꯅꯨꯕꯤꯗꯨꯅ ꯇꯥꯅꯨꯕꯤ ꯃꯣꯏ ꯑꯍꯨꯝꯁꯤꯕꯨ ꯂꯥꯏ ꯑꯣꯏꯗꯣꯏꯔꯣ ꯑꯕꯣꯛ ꯃꯤ ꯑꯇꯩꯒꯤꯗꯤ ꯈꯪꯗꯦ ꯑꯩꯒꯤꯗꯤ ꯑꯕꯣꯛꯁꯨ ꯏꯆꯦ ꯑꯍꯨꯝꯁꯨ ꯂꯥꯏꯒꯨꯝꯕꯅꯤ ꯑꯗꯨꯅ ꯏꯁꯨꯅ ꯈꯟꯖꯕꯅꯤꯗꯅ ꯑꯗꯣ ꯑꯩꯈꯣꯏꯕꯨ ꯀꯔꯥꯏꯗꯅꯣ ꯆꯠꯂꯤꯁꯤꯕꯣ ꯂꯥꯏꯔꯦꯝꯕꯤ ꯑꯍꯨꯝꯗꯨꯅ ꯑꯕꯣꯛ ꯍꯣꯏꯅ ꯂꯩꯅꯅꯕ ꯑꯩꯈꯣꯏ ꯑꯍꯨꯝꯅ ꯌꯨꯝ ꯌꯥꯎꯕ ꯏꯪꯈꯣꯜ ꯃꯆꯥ ꯑꯃ ꯂꯩꯔꯒ ꯊꯝꯂꯝꯕꯅꯤ ꯑꯗꯣ ꯑꯕꯣꯛ ꯌꯨꯝꯁꯤꯗꯤ ꯈꯨꯜꯒꯤ ꯃꯔꯛꯇꯗꯤ ꯅꯠꯇꯦꯀꯣ ꯆꯤꯡꯈꯣꯡ ꯑꯃꯗꯅꯤ ꯑꯗꯨꯅꯕꯨ ꯐꯔꯦꯗ ꯐꯠꯇꯕ ꯃꯤ ꯃꯔꯛꯇ ꯂꯩꯃꯤꯟꯅꯔꯒ ꯏꯁꯨꯁꯦ ꯐꯠꯇꯕ ꯇꯝꯃꯛꯀꯅꯤ ꯆꯤꯡꯈꯣꯡ ꯆꯤꯡꯌꯥꯗ ꯏꯪꯅ ꯆꯤꯛꯅ ꯆꯥꯕ ꯆꯥꯗꯕ ꯂꯩꯖꯒꯦ ꯇꯥꯅꯨꯕꯤꯅ ꯏꯆꯦ ꯑꯍꯨꯝꯅ ꯑꯩꯒꯤꯗꯃꯛ ꯑꯁꯨꯛ ꯋꯥꯕꯤꯔꯤꯁꯤꯕꯨ ꯀꯔꯤꯒꯤꯅꯣ ꯏꯆꯦ ꯃꯔꯝ ꯂꯩꯕꯒꯤꯅꯤ ꯇꯥꯅꯨꯕꯤ ꯃꯔꯝ ꯂꯩꯕꯒꯤ ꯍꯥꯏꯕ ꯍꯣꯏꯅꯦ ꯁꯤ ꯋꯥꯈꯜ ꯌꯥꯝꯅ ꯈꯟꯖꯤꯜꯂꯅꯨ ꯏꯆꯥ ꯁꯅꯥꯅ ꯃꯄꯨꯡ ꯃꯔꯩ ꯐꯥꯔꯛꯄꯗꯣ ꯉꯥꯏꯌꯨꯁꯦ ꯃꯇꯝꯗꯨꯗ ꯂꯣꯏꯅ ꯈꯪꯂꯛꯀꯅꯤ ꯍꯅꯨꯕꯤꯗꯨꯅ ꯏꯁꯨ ꯁꯅꯥꯅ ꯃꯄꯨꯡ ꯃꯔꯩ ꯐꯥꯔꯛꯄ ꯀꯥꯟꯗꯗꯤ ꯑꯩꯕꯨ ꯍꯤꯡꯈꯤꯗꯔꯅꯦ ꯂꯥꯏꯔꯦꯝꯕꯤꯗꯨꯅ ꯀꯔꯤꯒꯤ ꯍꯤꯡꯂꯣꯏꯗꯣꯏꯅꯣ ꯑꯕꯣꯛ ꯏꯆꯥ ꯁꯅꯥꯅ ꯂꯨꯍꯣꯡꯕꯗꯣ ꯂꯣꯏꯅ ꯌꯥꯎꯈꯤꯗꯣꯏꯅꯦꯕꯣ ꯑꯗꯨꯝ ꯀꯥꯟꯗꯗꯤ ꯑꯕꯣꯛꯇꯤ ꯂꯤꯃꯟꯗꯅ ꯃꯁꯤꯒ ꯄꯥꯜꯂꯅꯤꯗ ꯂꯥꯏꯔꯦꯝꯕꯤ ꯑꯍꯨꯝꯗꯨꯅ ꯑꯕꯣꯛꯁꯦ ꯋꯥ ꯖꯥꯠ ꯌꯥꯝ ꯉꯥꯡꯉꯦ ꯃꯤ ꯌꯧꯔꯦꯕꯣ ꯍꯥ ꯌꯧꯔꯦ ꯍꯥꯏꯕ ꯑꯩꯗꯤ ꯋꯥꯔꯤ ꯁꯥꯔꯤꯉꯩꯗ ꯚꯥꯞꯀ ꯑꯃꯠꯇ ꯇꯧꯍꯧꯗ꯭ꯔꯦꯅꯦ ꯇꯥꯅꯨꯕꯤꯅ ꯑꯩꯁꯨꯅꯦꯕꯣ ꯏꯆꯦ ꯌꯥꯝ ꯐꯖꯩ ꯌꯨꯝꯁꯦ ꯍꯅꯨꯕꯤꯗꯨꯅ ꯍꯣꯏꯅꯦ ꯌꯥꯝ ꯐꯖꯩꯅꯦ ꯁꯤꯁꯨ ꯃꯤꯅ ꯑꯃꯨꯛ ꯃꯨꯟꯒꯦ ꯍꯥꯏꯔꯛꯇꯣꯏ ꯖꯥꯠꯂꯥ ꯂꯥꯏꯔꯦꯝꯕꯤꯗꯨꯅ ꯑꯕꯣꯛ ꯀꯅꯥꯝꯇꯅ ꯍꯥꯏꯔꯛꯂꯔꯣꯏ ꯑꯗꯨꯅ ꯉꯁꯤꯗꯒꯤꯗꯤ ꯅꯨꯡꯉꯥꯏꯅ ꯂꯩꯔꯣꯀꯣ ꯌꯨꯝꯁꯤꯒꯤ ꯃꯅꯨꯡꯗ ꯆꯦꯡ ꯆꯥꯛ ꯂꯣꯏꯅ ꯃꯌꯥꯝ ꯑꯃ ꯊꯝꯂꯕꯅꯤ ꯀꯣ ꯂꯣꯏꯕꯒ ꯑꯩꯈꯣꯏꯃꯨꯛ ꯂꯥꯛꯇꯣꯏꯅꯤ ꯏꯆꯥ ꯁꯅꯥ ꯅꯪ ꯌꯥꯝ ꯊꯨꯅ ꯆꯥꯎꯔꯣꯀꯣ ꯍꯧꯖꯤꯛꯇꯤ ꯅꯪꯒꯤ ꯃꯇꯝ ꯌꯧꯔꯛꯂꯕꯅꯤꯀꯣ ꯑꯗꯨꯗꯤ ꯑꯕꯣꯛ ꯑꯩꯈꯣꯏ ꯑꯍꯨꯝ ꯑꯃꯨꯛ ꯆꯠꯂꯒꯦꯀꯣ ꯑꯩꯈꯣꯏ ꯑꯍꯨꯝꯒꯤ ꯑꯇꯩ ꯊꯕꯛꯁꯨ ꯋꯥꯠꯂꯤꯕ ꯇꯥꯅꯨꯕꯤ ꯆꯠꯂꯨꯈꯤꯒꯦꯀꯣ ꯁꯅꯥ ꯏꯃꯥ ꯑꯍꯨꯝ ꯆꯠꯂꯦꯀꯣ ꯃꯣꯏ ꯑꯍꯨꯝꯁꯦ ꯃꯤꯗꯤ ꯃꯤꯅꯤꯀꯣ ꯑꯩꯒꯤ ꯃꯤꯠꯇꯗꯤ ꯂꯥꯏꯔꯦꯝꯕꯤ ꯑꯣꯏꯅ ꯎꯏꯅꯦ ꯑꯕꯣꯛꯅ ꯎꯔꯤꯕꯗꯣ ꯑꯆꯨꯝꯕ ꯑꯣꯏꯔꯝꯁꯅꯨ ꯃꯣꯏ ꯑꯍꯨꯝꯁꯤꯅ ꯑꯩꯒ ꯏꯆꯥꯁꯤꯒꯤ ꯊꯋꯥꯏꯁꯦ ꯀꯟꯕꯤꯔꯛꯈꯤꯕꯅꯦꯕꯣ ꯃꯣꯏ ꯑꯍꯨꯝꯁꯤꯅ ꯃꯇꯧ ꯀꯔꯝꯅ ꯇꯥꯅꯨꯕꯤꯅ ꯂꯥꯏꯔꯦꯝꯕꯤ ꯑꯍꯨꯝꯗꯨꯒ ꯊꯦꯡꯅꯈꯤꯕꯒꯤ ꯋꯥꯔꯤꯗꯨ ꯑꯃꯨꯛ ꯂꯤꯗꯨꯅ
ꯂꯩꯔꯦꯝꯕꯤꯅ ꯄꯤꯕ ꯌꯨꯝ ꯑꯗꯨꯗ ꯅꯨꯡꯉꯥꯏꯅ ꯑꯃꯨꯛ ꯂꯩꯔꯝꯃꯤ꯫ ꯑꯗꯨ ꯐꯥꯎꯕꯗ ꯐꯠꯇꯕ ꯃꯤꯁꯤꯡꯗꯒꯤ ꯍꯦꯟꯗꯣꯛꯇꯅ ꯍꯅꯨꯕꯤꯗꯨꯒꯤ ꯃꯆꯥ ꯃꯎꯁꯤꯡꯗꯨꯅ ꯀꯂꯛꯇꯅ ꯂꯩꯔꯦꯝꯕꯤꯅ ꯄꯤꯔꯝꯕ ꯆꯤꯡꯌꯥꯒꯤ ꯌꯨꯝ ꯏꯪꯈꯣꯜꯗꯨꯗ ꯂꯧꯅꯕ ꯍꯣꯠꯅꯔꯛꯂꯝꯃꯤ꯫ ꯑꯗꯨꯕꯨ ꯂꯩꯔꯦꯝꯕꯤ ꯑꯍꯨꯝꯗꯨꯅ ꯃꯤꯀꯨꯞ ꯈꯨꯗꯤꯡ ꯁꯦꯟꯅꯕꯅ ꯀꯔꯤꯁꯨ ꯇꯧꯕꯗꯤ ꯉꯝꯂꯝꯗꯦ꯫ ꯑꯁꯨꯝꯅ ꯇꯅꯨꯕꯤꯒꯤ ꯃꯆꯥ ꯁꯅꯥꯅ ꯆꯍꯤ 10 ꯍꯦꯜꯂꯛꯄ ꯃꯇꯝꯗꯗꯤ ꯃꯄꯨꯡ ꯃꯔꯩ ꯐꯥꯔꯕ ꯃꯤꯑꯣꯏ ꯑꯃꯒꯨꯝꯅ ꯃꯈꯨꯠꯇ ꯈꯨꯠꯁꯨ ꯈꯨꯠꯂꯥꯏ ꯄꯥꯏꯗꯨꯅ ꯆꯥꯎꯔꯕ ꯎꯖꯥꯎ ꯀꯌꯥ ꯌꯥꯟꯗꯨꯅ ꯌꯨꯝꯗ ꯄꯨꯔꯛꯂꯝꯃꯤ꯫ ꯍꯅꯨꯕꯤꯗꯨꯅ "ꯏꯁꯨ ꯁꯅꯥ, ꯅꯪꯅ ꯇꯧꯔꯤꯕꯁꯤꯕꯨ ꯀꯔꯤꯅꯣ? ꯑꯁꯨꯛ ꯌꯥꯝꯅ ꯆꯥꯎꯔꯕ ꯎ ꯃꯌꯥꯝꯁꯤꯕꯨ ꯀꯗꯥꯏꯗꯒꯤꯅꯣ ꯌꯥꯟꯗꯅ ꯄꯨꯔꯒ ꯂꯥꯛꯂꯤꯕꯁꯤꯕꯣ? ꯎꯖꯥꯎꯁꯤꯁꯨ ꯃꯤ 4-5ꯅ ꯐꯥꯎꯕ ꯊꯥꯡꯂꯒ ꯂꯥꯛꯄꯗ ꯉꯝꯂꯣꯏꯗꯕ ꯎꯖꯥꯎ ꯉꯥꯛꯇꯅꯤꯅꯦ꯫ ꯅꯠꯇꯦꯅꯦ, ꯁꯤꯕꯨ ꯃꯤ 5-6ꯅ ꯊꯥꯡꯕ ꯉꯝꯒꯗꯕ ꯑꯃꯠꯇ ꯅꯠꯇꯦꯃꯤ꯫ ꯅꯠꯇꯦ, ꯏꯁꯨꯒꯤ ꯎꯖꯥꯎ ꯃꯌꯥꯝꯁꯤꯕꯨ ꯌꯨꯝ ꯁꯥꯒꯦ ꯍꯥꯏꯔꯤꯕ꯭ꯔꯥ ꯍꯥꯏꯕꯅꯤꯅꯦ ꯑꯝꯕꯣ." "ꯑꯕꯣꯛ, ꯌꯨꯝ ꯁꯥꯅꯕ ꯅꯠꯇꯤꯌꯦ, ꯑꯆꯧꯕ ꯄꯣꯡ ꯃꯤ ꯌꯥꯝꯅ ꯇꯣꯡꯕ ꯌꯥꯕ ꯑꯃ ꯁꯥꯅꯕꯅꯤ." "ꯏ, ꯄꯥꯠ ꯇꯨꯔꯦꯜ ꯑꯆꯧꯕꯗꯤ ꯂꯥꯏꯔꯗꯅ ꯃꯆꯥ ꯐꯥꯎꯕ ꯂꯩꯇꯕ ꯃꯐꯝꯁꯤꯗ ꯑꯗꯨꯛ ꯆꯥꯎꯕ ꯄꯣꯡꯗꯣ ꯁꯥꯔꯒ ꯀꯩꯗꯧꯅꯗꯣꯏꯕ? ꯑꯕꯣꯛ, ꯑꯩꯈꯣꯏꯒꯤ ꯂꯩꯕꯥꯛꯁꯤꯗ ꯌꯥꯝꯅ ꯇꯝꯊꯤꯔꯕ ꯏꯁꯤꯡ ꯏꯆꯥꯎ ꯑꯃ ꯊꯣꯛꯇꯧꯔꯕꯅꯤꯅꯦ꯫ ꯃꯗꯨꯒꯤ ꯇꯝꯊꯤꯔꯕ ꯏꯁꯤꯡ ꯏꯆꯥꯎꯗꯨꯗ ꯑꯐꯕ ꯃꯤꯗ ꯃꯈꯣꯏꯒ ꯈꯟꯒꯠꯂꯒ ꯑꯩꯒꯤ ꯄꯣꯡꯁꯤꯗ ꯇꯣꯡꯕ ꯉꯝꯒꯅꯤ꯫ ꯑꯗꯨꯒ ꯃꯤ ꯐꯠꯇꯕꯁꯤꯡꯗꯤ ꯇꯣꯡꯕ ꯉꯝꯗꯅ ꯂꯣꯏ ꯂꯩꯍꯧꯔꯗꯕꯅꯦꯕꯣ." "ꯏꯁꯨ ꯅꯨꯄꯥ, ꯅꯪꯅ ꯍꯦꯛ ꯉꯥꯡꯊꯣꯔꯛꯄ ꯋꯥꯁꯦ ꯀꯤꯅꯦ ꯑꯕꯣꯛꯇꯤ꯫ ꯅꯪꯒꯤ ꯆꯍꯤꯗꯨꯒ ꯉꯥꯡꯊꯣꯔꯛꯄ ꯋꯥꯁꯦ ꯌꯥꯝ ꯆꯨꯝꯒꯜꯂꯤ꯫ ꯑꯗꯨꯒ ꯅꯄꯥꯡꯒꯜꯅ ꯀꯜꯂꯤꯕ ꯈꯨꯀꯟ ꯑꯗꯨꯒ ꯌꯥꯝꯅ ꯊꯥꯖꯗꯦꯀꯣ꯫ ꯑꯗꯨꯒ ꯅꯃꯥꯗꯨꯅ ꯀꯔꯥꯏꯗ ꯆꯠꯈ꯭ꯔꯕꯖꯥꯠꯅꯣꯅꯦꯍꯦ?" "ꯑꯕꯣꯛ, ꯏꯃꯥꯗꯣ ꯀꯩꯊꯦꯜ ꯀꯥꯔꯝꯒꯅꯤ꯫ ꯑꯩ ꯂꯧꯕ ꯆꯠꯂꯨꯒꯦ, ꯑꯕꯣꯛ ꯂꯩꯔꯝꯃꯣ." "ꯍꯣꯏꯅꯦ, ꯂꯧꯕꯤꯔꯨꯁꯣꯅꯦ ꯅꯃꯥꯗꯣ, ꯃꯤ ꯐꯠꯇꯕꯒ ꯑꯃꯨꯛ ꯊꯦꯡꯅꯗꯅꯕꯀꯣ." "ꯑꯕꯣꯛ, ꯏꯃꯥꯗ ꯍꯦꯛ ꯋꯥꯍꯟꯕ ꯀꯤꯍꯟꯕ ꯃꯤꯗꯣ ꯑꯩꯅ ꯀꯩꯗꯧꯒꯦ ꯌꯦꯡꯉꯣ꯫ ꯑꯗꯣ ꯑꯕꯣꯛ, ꯑꯩ ꯏꯃꯥ ꯂꯧꯕ ꯆꯠꯂꯦꯀꯣ." "ꯍꯣꯏ, ꯑꯩꯒꯤ ꯏꯁꯨ ꯁꯅꯥꯁꯦ ꯃꯤ ꯑꯇꯩꯗꯒꯤ ꯇꯣꯞ ꯇꯣꯞꯄꯤꯁꯤꯕꯨ ꯀꯃꯥꯏꯅꯅꯣꯅꯦ? ꯃꯄꯥꯡꯒꯜ ꯀꯟꯕꯗꯒꯤ ꯍꯦꯟꯗꯣꯛꯇꯅ ꯂꯧꯁꯤꯡꯗꯒꯤ ꯃꯌꯥꯝꯗꯒꯤ ꯏꯍꯦꯟ ꯍꯦꯜꯂꯤ꯫ ꯑꯗꯨꯕꯨ ꯑꯩꯅ ꯍꯦꯛ ꯄꯣꯛꯆꯕ ꯏꯆꯥ ꯏꯁꯨꯗꯒꯤꯗꯤ ꯏꯁꯨ ꯇꯅꯨꯕꯤ, ꯃꯈꯣꯏꯒꯤ ꯃꯃꯆꯥꯁꯤꯒ ꯂꯩꯃꯤꯟꯅꯕ ꯐꯪꯖꯕꯁꯤ ꯁꯤꯗꯒꯤ ꯍꯦꯟꯅ ꯅꯨꯡꯉꯥꯏꯕ ꯑꯃꯃꯨꯛ ꯂꯩꯇ꯭ꯔꯦꯀꯣ꯫ ꯑꯩꯒꯤ ꯏꯃꯥꯗꯤ ꯑꯥꯗ ꯃꯇꯨ ꯃꯆꯥ ꯂꯩꯔꯕ ꯂꯝ ꯍꯦꯟꯕ ꯅꯨꯄꯥꯁꯤꯡꯁꯤꯅ ꯂꯝꯕꯤ ꯊꯠꯂꯒ ꯂꯩꯔꯗꯅ ꯉꯁꯤꯗꯤ ꯐꯨꯊꯒꯦꯁꯦ꯫ ꯃꯣꯏꯅ ꯑꯩꯒꯤ ꯏꯃꯥꯗ ꯁꯨꯃꯥꯏꯅ ꯇꯧꯔꯤꯁꯦ ꯀꯨꯏꯔꯦꯕ." "ꯏꯕꯨꯡꯁꯤꯡ, ꯑꯩꯒꯤ ꯂꯝꯕꯤ ꯊꯥꯗꯣꯛꯄꯤꯌꯨ, ꯑꯩ ꯊꯦꯡꯂꯤ꯫ ꯑꯕꯣꯛꯀ ꯏꯆꯥꯒꯅ ꯑꯩꯕꯨ ꯉꯥꯏꯔꯝꯂꯅꯤ." "ꯇꯅꯨꯕꯤ, ꯑꯩꯈꯣꯏꯗ ꯑꯣꯏꯅ ꯆꯠꯈ꯭ꯔꯁꯤꯗ, ꯇꯟꯗ꯭ꯔꯣ? ꯅꯆꯥꯅꯨꯄꯥ ꯑꯄꯪꯕꯗꯨꯒ ꯍꯅꯨꯕꯤ ꯁꯤꯕ ꯉꯝꯗꯕꯤꯗꯨꯒ ꯋꯥꯅ ꯂꯩꯔꯤꯗꯨꯕꯣ, ꯑꯗꯨꯁꯨ ꯆꯤꯡꯌꯥꯗꯨꯗ." ꯑꯃꯅ ꯑꯃꯨꯛ, "ꯇꯅꯨꯕꯤ, ꯃꯥꯅ ꯍꯥꯏꯔꯤꯁꯦ ꯇꯜꯂꯦ ꯍꯥꯏꯌꯨ, ꯑꯗꯨꯒꯅꯦ ꯑꯩꯈꯣꯏꯗ ꯑꯣꯏꯅ ꯂꯩꯔꯨꯁꯤ, ꯅꯪ ꯅꯨꯡꯉꯥꯏꯅ ꯊꯝꯕꯤꯒꯦꯕ." ꯑꯃꯗꯨꯅ, "ꯑꯩꯁꯨ ꯅꯨꯡꯉꯥꯏꯅ ꯊꯝꯗꯣꯏꯅꯤ ꯀꯩꯅꯣ, ꯋꯥꯅ ꯊꯝꯗꯧ ꯅꯠꯇꯦ." ꯑꯃꯅ ꯑꯃꯨꯛ ꯍꯥꯏꯔꯛꯏ, "ꯃꯣꯏꯅ ꯍꯥꯏꯔꯤꯁꯦ ꯋꯥꯊꯤꯅꯤ. ꯍꯥꯟꯅꯒꯤ ꯃꯇꯨ ꯐꯥꯎꯕ ꯂꯨꯅ ꯇꯧꯗ ꯃꯣꯏꯅ, ꯇꯅꯨꯕꯤ, ꯅꯪꯗꯤ ꯀꯃꯥꯏꯅ ꯅꯨꯡꯉꯥꯏꯅ ꯊꯝꯗꯣꯏꯅꯣ? ꯑꯗꯨꯒꯅꯦ ꯑꯩꯒ ꯆꯠꯂꯁꯤ, ꯑꯩꯈꯣꯏꯗ ꯂꯥꯎꯁꯦ꯫ ꯇꯅꯨꯕꯤ, ꯅꯈꯨꯠꯇ ꯁꯝꯂꯒ ꯄꯨꯒꯦ." "ꯁꯅꯥ, ꯏꯃꯥ ꯂꯥꯛꯄ ꯉꯝꯗ꯭ꯔꯦ, ꯏꯃꯥꯕꯨ ꯂꯧꯔꯨ ꯂꯥꯛꯑꯣ." ꯅꯨꯄꯥꯁꯤꯡꯗꯨꯅ, "ꯑꯩ ꯀꯗꯥꯏꯗꯒꯤ ꯁꯅꯥꯅꯣ? ꯀꯣꯔꯤ ꯐꯥꯎꯕ ꯂꯩꯇ꯭ꯔꯀꯥꯟꯁꯤꯗ." ꯁꯅꯥꯅ, "ꯁꯤꯗꯒꯤ ꯎꯌꯨꯡꯆꯩꯁꯦ ꯍꯦꯛꯇ ꯐꯨꯛꯂꯒꯦ. ꯁꯤ ꯑꯣꯏꯔꯗꯤ ꯂꯥꯛꯑꯦ ꯃꯥ, ꯑꯝꯇ ꯍꯜꯂꯒꯦꯀꯣ." ꯁꯅꯥꯅ, "ꯁꯤꯗꯒꯤ ꯎꯌꯨꯡꯆꯩꯁꯦ ꯍꯦꯛꯇ ꯐꯨꯛꯂꯒꯦ. ꯁꯤ ꯑꯣꯏꯔꯗꯤ ꯂꯥꯛꯑꯦ ꯃꯥ, ꯃꯆꯥ ꯂꯥꯛꯑꯦ." ꯅꯨꯄꯥꯁꯤꯡꯗꯨꯅ, "ꯃꯆꯥꯅꯨꯄꯥ ꯆꯍꯤ ꯁꯨꯗꯅ ꯆꯥꯎꯕꯁꯦ ꯃꯈꯨꯠꯇ ꯆꯩꯇꯨꯞ ꯑꯃ ꯄꯥꯏꯗꯨꯅ ꯆꯦꯟꯁꯤꯜꯂꯛꯏꯅꯦ. ꯁꯤꯗꯤ ꯆꯦꯟꯕꯒ ꯅꯪꯗ꯭ꯔꯦꯍꯦ, ꯐꯨꯊꯔꯛꯄꯅ ꯍꯥꯜꯂꯦ. ꯑꯌꯣ, ꯑꯌꯣ, ꯅꯥꯏꯅꯦꯍꯦ." ꯁꯅꯥꯅ ꯂꯝꯍꯦꯟꯕ ꯐꯠꯇꯕ ꯅꯨꯄꯥꯁꯤꯡꯗꯨ ꯇꯥꯟꯅꯗꯅ ꯇꯞ ꯇꯥꯈꯩ ꯐꯨꯊꯔꯝꯃꯤ꯫ ꯑꯗꯨꯒ ꯃꯃꯥꯕꯨ ꯌꯨꯝ ꯐꯥꯎꯕ ꯄꯨꯗꯨꯅ ꯂꯥꯛꯂꯝꯃꯤ꯫ ꯑꯁꯨꯝꯅ ꯆꯌꯣꯜ ꯈꯔꯒꯤ ꯃꯇꯨꯡꯗꯒꯤꯗꯤ ꯁꯅꯥꯅ ꯆꯥꯎꯔꯕ ꯎꯖꯥꯎꯅ ꯁꯦꯝꯕ ꯈꯨꯠꯆꯥꯎ ꯆꯥꯗꯕ ꯄꯣꯡ ꯑꯃ ꯁꯥꯔꯝꯃꯤ꯫ ꯑꯗꯨꯛ ꯆꯥꯎꯕ ꯄꯣꯡꯗꯨ ꯎꯕꯗ ꯃꯕꯣꯛꯀ ꯃꯃꯥꯒꯗꯤ ꯄꯨꯡꯉ ꯉꯛꯈ꯭ꯔꯦ꯫ ꯑꯗꯨꯒ ꯑꯎꯕ ꯃꯤꯅꯗꯤ ꯀꯔꯦꯝ ꯀꯊꯥꯏꯅꯅ ꯅꯣꯛꯅꯔꯝꯃꯤ꯫ ꯁꯅꯥꯅ ꯄꯣꯡ ꯑꯗꯨꯒꯤ ꯃꯊꯛꯇ ꯃꯃꯥꯒ ꯃꯕꯣꯛꯀ ꯂꯩꯅꯅꯕ ꯍꯥꯏꯗꯨꯅ ꯁꯪꯒꯨꯝꯕ ꯃꯆꯥ ꯑꯃꯁꯨ ꯍꯥꯞꯂꯝꯃꯤ꯫ "ꯑꯕꯣꯛ, ꯏꯃꯥ, ꯂꯥꯛꯑꯣ, ꯄꯣꯡꯁꯤꯗ ꯏꯃꯥꯒ ꯕꯣꯛꯀꯒꯤ ꯇꯨꯝꯐꯝ ꯆꯥꯐꯝ ꯂꯣꯏꯅ ꯁꯦꯝꯂꯕꯅꯤ, ꯌꯦꯡꯉꯨ ꯂꯥꯛꯑꯣ." ꯏꯁꯨꯒꯤ ꯄꯣꯡꯁꯤꯃꯨꯛ ꯆꯥꯎꯕꯗꯤ ꯑꯕꯣꯛꯀꯤ ꯄꯨꯟꯁꯤꯗ ꯑꯃꯨꯛꯇꯕꯨ ꯎꯗ꯭ꯔꯤꯅꯦ꯫ "ꯏꯃꯥꯒꯤ ꯁꯅꯥ, ꯑꯁꯨꯛ ꯆꯥꯎꯕ ꯄꯣꯡꯁꯦ ꯏꯆꯥꯅ ꯋꯥꯅ ꯁꯥꯖꯤꯜꯂꯒ ꯀꯩꯁꯨ ꯀꯥꯟꯅꯗꯕꯗ ꯃꯥꯡꯂꯒ ꯇꯣꯛꯀꯅꯤꯀꯣ?" "ꯏꯃꯥ, ꯃꯥꯡꯂꯣꯏ. ꯅꯆꯥꯅ ꯁꯥꯔꯤꯕ ꯄꯣꯡ ꯑꯁꯤꯅꯅꯤ
ꯑꯕꯣꯛꯀ ꯏꯃꯥꯒ ꯍꯤꯡꯍꯟꯕ ꯉꯝꯗꯣꯏꯁꯦ? ꯍꯅꯨꯕꯤꯅ ꯏꯁ ꯀꯔꯤ ꯃꯇꯧꯅꯣ ꯁꯣꯔꯥꯔꯦꯟꯁꯤꯗꯤ ꯅꯣꯡꯅ ꯄꯨꯡꯃꯝ ꯃꯝꯁꯤꯜꯂꯛꯏꯁꯤꯅ 이슈 사나나 하리시 소이들 줌라니 이마 아보 뽕시대 가칼로 아이 비로 짠 탁나버도 너희는 혼질라기 다누비나 아보 까리노 농시나 뽕맘해마 무슨 크리브시보 아도니네 아보 숭강 리브세 하우직다 농사 사람바도 농나 뽕맘해다 멍크레미 라오 가칼라시 이슈나 마이나 뽀제이도 혼자락사니 호예보 사나나 ꯌꯥꯔꯦ ꯄꯣꯠ ꯆꯩ ꯍꯣꯟꯕ ꯂꯣꯏꯔꯦ ꯑꯋꯥꯠꯄꯗꯤ ꯏꯃꯥ ꯑꯍꯨꯝꯗꯨꯅ ꯄꯤꯖꯔꯁꯅꯤ ꯅꯣꯡ ꯇꯥꯔꯣ ꯐꯠꯇ ꯃꯤ ꯆꯦꯟꯊꯈ꯭ꯔꯣ ꯑꯐꯕ ꯃꯤꯅ ꯂꯩꯍꯧꯔꯣ ꯅꯣꯡ ꯇꯥꯔꯣ ꯍꯅꯨꯕꯤꯅ 이슈ꯁꯤꯅ 이ꯁꯩ ꯁꯛꯇꯨꯅ ꯅꯣꯡ ꯀꯧꯊꯔꯤꯅꯦ 이슈ꯁꯤ ꯂꯥꯏꯒ ꯄꯥꯎ ꯐꯥꯎꯅꯩꯀꯣ 이ꯁꯝ ꯆꯝꯕ 이슈 ꯅꯠꯇꯦ ꯂꯥꯏꯒꯤ ꯅꯤꯡꯊꯧꯅ ꯍꯧꯖꯤꯛꯇꯤ ꯐꯠꯇ ꯃꯤ ꯋꯥꯔꯛꯂꯒꯦꯍꯦ ꯅꯣꯡ ꯂꯥꯏ ꯍꯩꯊꯔꯣꯍꯦ ꯇꯥꯅꯨꯕꯤꯅ ꯑꯕꯣ ꯅꯣꯡꯁꯤꯗꯤ ꯑꯣꯟꯊꯣꯛꯅ ꯀꯟꯅ ꯇꯥꯔꯦꯍꯦ ꯁꯤꯗꯤ ꯁꯅꯥ ꯂꯥꯛꯑꯣ ꯃꯤ ꯏꯃꯥꯒꯤ ꯃꯅꯥꯛꯇ ꯂꯥꯛꯑꯣ ꯍꯣꯏꯃ ꯑꯁꯨꯝꯅ ꯑꯀꯟꯕ ꯅꯣꯡ ꯑꯗꯨ ꯁꯨꯡꯂꯦꯞ ꯂꯦꯞꯇꯨꯅ ꯇꯥꯕ ꯊꯥ ꯑꯃ ꯍꯦꯜꯂꯛꯂꯦ ꯑꯗꯨꯅ ꯂꯩꯕꯥꯛꯇꯨꯃ ꯏꯁꯤꯡ ꯏꯆꯥꯎ ꯊꯣꯛꯇꯨꯅ ꯏꯊꯛ ꯏꯔꯩꯒꯨꯝꯅ ꯆꯦꯟꯗꯨꯅ ꯌꯨꯝꯀ ꯌꯥꯎꯅ ꯊꯨꯝꯂꯝꯃꯤ ꯑꯗꯨꯒ ꯁꯅꯥꯅ ꯁꯥꯕ ꯄꯣꯡ ꯑꯗꯨꯗꯤ ꯇꯥꯎꯗꯨꯅ ꯁꯅꯥꯅ ꯄꯨꯅꯤꯡꯕ ꯃꯥꯏꯀꯩꯗ ꯄꯨꯗꯨꯅ ꯑꯐ ꯃꯤ ꯀꯟꯕ ꯍꯧꯔꯛꯂꯝꯃꯤ ꯑꯍꯥꯟꯕꯗ ꯍꯅꯨꯕꯤꯗꯨꯒꯤ ꯈꯨꯜꯗ ꯍꯥꯟꯅ ꯆꯪꯂꯝꯃꯤ ꯍꯅꯨꯕꯤꯗꯨꯒꯤ ꯃꯆꯥ ꯃꯃꯧꯁꯤꯡꯗꯨ ꯎꯖꯥꯎ ꯑꯃꯗ ꯎꯆꯦꯛꯀꯨꯝꯅ ꯄꯨꯟꯅ ꯇꯣꯡꯗꯨꯅ ꯂꯩꯔꯝꯃꯤ ꯍꯅꯨꯕꯤꯗꯨꯅ ꯅꯣꯡ ꯍꯥꯡꯈ꯭ꯔꯦꯅꯦ ꯀꯩꯅꯣ ꯑꯥꯗꯒꯤꯁꯤꯅ ꯎꯆꯦꯛ ꯅꯠꯇꯦꯅꯦ ꯑꯩꯒꯤ ꯏꯆꯥ ꯏꯃꯧꯁꯤꯡꯅꯤꯅꯦ ꯑꯁꯤꯗꯤ ꯃꯆꯥ ꯃꯃꯧꯁꯤꯡꯗꯨꯅ ꯏꯃꯥ ꯁꯣꯝ ꯊꯧꯖꯤꯜꯂꯛꯑꯣ ꯑꯩꯈꯣꯏꯕꯨ ꯀꯟꯕꯤꯌꯨ ꯆꯥꯗ ꯊꯛꯇꯅ ꯎꯁꯤ ꯂꯩꯔꯤꯁꯦ ꯋꯥꯔꯦ ꯑꯩꯈꯣꯏꯕꯨ ꯄꯣꯡ ꯑꯗꯨꯗ ꯇꯣꯡꯒꯦ ꯏꯃꯥ ꯍꯅꯨꯕꯤꯗꯨꯅ ꯍꯩ ꯁꯤꯒꯤ ꯄꯣꯡꯁꯤꯗꯤ ꯑꯐꯕ ꯃꯃꯥ ꯃꯄꯥ ꯅꯤꯡꯕ ꯃꯃꯥ ꯃꯄꯥꯕꯨ ꯂꯨꯅ ꯇꯧꯕ ꯑꯐꯕ ꯃꯆꯥ ꯃꯁꯨꯅ ꯇꯣꯡꯅꯕꯅꯤꯅꯦ ꯅꯣꯏꯗꯤ ꯌꯥꯔꯣꯏꯅꯦꯍꯦ ꯏꯆꯥ ꯏꯃꯧꯁꯥ ꯃꯃꯧꯁꯤꯡꯗꯨꯅ ꯏꯃꯥ ꯑꯩꯈꯣꯏ ꯂꯥꯜꯂꯦ ꯑꯩꯈꯣꯏꯕꯨ ꯀꯟꯕꯤꯌꯨ ꯏꯃꯥ ꯎꯁꯤꯁꯨ ꯂꯤꯡꯉꯛꯇ ꯉꯥꯏꯔꯤ ꯏꯃꯥ ꯑꯩꯈꯣꯏꯕꯨ ꯀꯟꯕꯤꯌꯨ ꯑꯩꯈꯣꯏ ꯂꯥꯜꯂꯦ ꯍꯥꯏꯕꯅꯤ ꯏꯃꯥ ꯅꯣꯏ ꯑꯃꯨꯛ ꯇꯣꯡꯂꯗꯤ ꯄꯣꯡ ꯑꯁꯤꯁꯨ ꯑꯃꯨꯛ ꯅꯣꯏꯒꯤꯅꯤ ꯄꯤꯌꯨ ꯍꯥꯏꯅ ꯑꯩꯈꯣꯏ ꯑꯃꯨꯛ ꯏꯁꯤꯡꯗꯒ ꯀꯥꯎꯊꯔꯛꯂꯗꯤ ꯀꯝꯗꯧꯅꯤ ꯍꯥ ꯑꯗꯨꯅꯅꯦ ꯏꯁꯤꯡ ꯍꯟꯊꯕ ꯉꯥꯏꯌꯨꯀꯣ ꯑꯗꯨꯒ ꯅꯆꯤꯟ ꯅꯅꯥꯎ ꯊꯥꯡ ꯄꯥꯏꯅꯔꯒ ꯏꯪꯈꯣꯜꯗꯣ ꯑꯃꯨꯛ ꯃꯨꯟꯅꯧꯀꯣ ꯏꯃꯥ ꯆꯠꯂꯦ ꯃꯆꯥ ꯃꯃꯧꯁꯤꯡꯗꯨꯅ ꯏꯃꯥ ꯆꯠꯈꯤꯅꯨ ꯍꯧꯖꯤꯛꯄꯨ ꯏꯁꯤꯡ ꯆꯥꯎꯕꯁꯦ ꯃꯁꯤ ꯍꯟꯊꯔꯒ ꯀꯗꯥꯏꯗꯒꯤ ꯏꯪꯈꯣꯜ ꯀꯗꯥꯏꯗꯒꯤ ꯌꯨꯝꯅꯣ ꯑꯣ ꯏꯃꯥꯗ ꯊꯤꯅ ꯇꯧꯔꯨꯕꯒꯤ ꯃꯍꯩ ꯑꯣꯏꯔ ꯃꯥꯜꯂꯦꯀꯣ ꯉꯁꯤ ꯑꯩꯈꯣꯏꯅ ꯐꯪꯂꯤꯕ ꯑꯋꯥꯕꯁꯦ ꯏꯃꯥ ꯑꯩꯈꯣꯏ ꯂꯥꯜꯂꯤ ꯎꯁꯤ ꯇꯦꯛꯇꯧꯔꯛꯑꯦ ꯎꯁꯤꯁꯨ ꯇꯦꯛ ꯇꯧꯔꯤꯁꯦ ꯑꯗꯨꯒ ꯑꯃꯨꯛ ꯇꯥꯅꯨꯕꯤꯒꯤ ꯈꯨꯜꯗ ꯑꯃꯨꯛ ꯌꯧꯔꯛꯂꯝꯃꯤ ꯇꯥꯅꯨꯕꯤꯒꯤ ꯈꯨꯜ ꯌꯧꯔꯛꯄꯗꯁꯨ ꯐꯠꯇ ꯃꯤꯁꯤꯡꯗꯨꯅ ꯇꯥꯅꯨꯕꯤꯗ ꯀꯟꯕꯤꯅꯕ ꯀꯞꯇꯨꯅ ꯍꯥꯏꯖꯔꯝꯃꯤ ꯑꯗꯨꯕꯨ ꯈꯨꯜ ꯑꯗꯨꯗ ꯇꯥꯅꯨꯕꯤꯒꯤ ꯃꯇꯦꯡ ꯄꯥꯡꯈꯤꯕ ꯑꯐꯕ ꯃꯤꯁꯤꯡꯗꯨ ꯑꯣꯏꯅ ꯀꯟꯕꯤꯔꯝꯃꯤ ꯇꯥꯅꯨꯕꯤꯅ ꯏꯃꯥꯒꯤ ꯁꯅꯥ ꯑꯥꯗ ꯌꯨꯝꯊꯛꯇ ꯂꯩꯔꯤꯕ ꯑꯍꯜꯁꯤꯡꯁꯦ ꯄꯣꯡ ꯑꯁꯤ ꯇꯣꯡꯍꯜꯂꯣ ꯍꯣꯏꯃ ꯃꯤꯁꯤꯡꯗꯨꯅ ꯇꯥꯅꯨꯕꯤ ꯀꯩꯒꯤꯅꯣ ꯅꯪꯅ ꯃꯤ ꯈꯜꯂꯒ ꯀꯜꯂꯤꯗꯤ ꯑꯩꯈꯣꯏꯁꯨ ꯀꯟꯕꯤꯌꯨ ꯃꯧ ꯑꯃꯅ ꯎꯊꯛꯇꯒꯤ ꯇꯥꯅꯨꯕꯤ ꯄꯨꯛꯐꯠꯇꯕꯤ ꯅꯪꯅ ꯑꯩꯈꯣꯏ ꯎꯅ ꯎꯁꯤꯟꯅꯗ ꯁꯥꯟꯅ ꯆꯠꯂꯤꯗꯨ ꯀꯔꯤꯒꯤꯅꯣ ꯁꯤꯗ ꯂꯥꯛꯑꯣ ꯑꯩꯈꯣꯏ ꯀꯜꯂꯨ ꯂꯥꯛꯑꯣ ꯍꯥꯏ ꯇꯥꯅꯨꯕꯤ ꯃꯥꯅ ꯀꯜꯂꯤꯁꯦ ꯑꯐꯕ ꯃꯤ ꯈꯛꯇꯅꯦ ꯍꯥꯏꯕ ꯀꯩꯅꯣ ꯑꯩꯈꯣꯏꯅ ꯇꯣꯡꯂꯤꯕ ꯎꯁꯤꯅ ꯁꯨꯝ ꯂꯨꯞꯈ꯭ꯔꯤꯁꯤꯅ ꯂꯨꯞꯄꯤꯁꯤꯗꯤ ꯐꯠꯇꯕ ꯃꯤꯁꯤꯡꯗꯨꯅ ꯇꯥꯅꯨꯕꯤꯒꯤ ꯄꯣꯡꯇꯝꯅ ꯏꯔꯣꯏꯗꯨꯅ ꯇꯥꯟꯅꯔꯛꯂꯕꯁꯨ ꯏꯁꯤꯡ ꯏꯔꯩꯅ ꯆꯦꯟꯊꯗꯨꯅ ꯂꯣꯏꯅ ꯄꯨꯈꯤꯔꯝꯃꯤ ꯑꯁꯨꯝꯅ ꯁꯅꯥꯅ ꯑꯐꯕ ꯃꯤꯑꯣꯏꯁꯤꯡ ꯃꯥꯒꯤ ꯄꯣꯡꯗꯨꯗ ꯀꯟꯕ ꯌꯥꯕꯈꯩ ꯀꯟꯕꯤꯔꯝꯃꯤ ꯐꯠꯇꯕ ꯃꯤꯁꯤꯡꯕꯨꯅ ꯏꯊꯛ ꯏꯔꯩꯅ ꯆꯦꯟꯊꯗꯨꯅ ꯂꯣꯏꯅ ꯁꯤꯔꯝꯃꯤ ꯍꯧꯖꯤꯛꯇꯤ ꯅꯣꯡꯁꯨ ꯍꯥꯡꯈ꯭ꯔꯦ ꯅꯨꯃꯤꯠ ꯈꯔꯅꯤ ꯂꯩꯔꯒ ꯏꯁꯤꯡ ꯂꯣꯏꯅ ꯍꯟꯊꯈ꯭ꯔꯦ ꯌꯨꯝꯀꯩ ꯃꯥꯡꯇꯥꯛꯂꯦ ꯂꯩꯐꯝ ꯆꯥꯐꯝ ꯑꯃꯠꯇ ꯈꯪꯅꯗ꯭ꯔꯦ ꯑꯐꯕ ꯑꯁꯨꯝꯕ ꯃꯤꯑꯣꯏꯁꯤꯡꯕꯨꯅ ꯎ ꯋꯥ ꯌꯨꯝꯊꯛꯇ ꯆꯤꯡꯊꯛꯇ ꯍꯤꯡꯗꯨꯅ ꯂꯣꯏꯅ ꯂꯩꯅꯔꯝꯃꯤ ꯐꯠꯇꯕ ꯃꯤꯈꯩꯅ ꯁꯤꯕ ꯅꯥꯕ ꯁꯣꯏꯅꯥꯏꯕ ꯀꯌꯥ ꯇꯧꯔꯝꯃꯤ ꯑꯗꯨꯅ ꯂꯩꯄꯥꯛꯇꯒꯤ ꯂꯥꯏꯅꯤꯡꯊꯧꯒꯤ ꯃꯅꯥꯏ ꯀꯌꯥ ꯑꯃꯨꯛ ꯂꯥꯛꯇꯨꯅ ꯑꯆꯨꯝꯕ ꯑꯐꯕ ꯃꯤꯒꯤ ꯃꯇꯦꯡ ꯄꯥꯡꯗꯨꯅ ꯑꯐꯕ ꯂꯩꯕꯥꯛ ꯑꯃꯃꯨꯛ ꯁꯦꯝꯒꯠꯄ ꯍꯧꯔꯝꯃꯤ ꯂꯥꯏꯔꯦꯝꯕꯤ ꯑꯍꯨꯝ ꯑꯗꯨꯁꯨ ꯑꯁꯦꯡꯕ ꯁꯛꯇꯝꯗ ꯂꯥꯛꯇꯨꯅ ꯇꯥꯅꯨꯕꯤꯒꯤ ꯃꯇꯦꯡ ꯄꯥꯡꯂꯝꯃꯤ ꯍꯧꯖꯤꯛꯇꯤ ꯇꯥꯅꯨꯕꯤ ꯕꯥꯞ ꯂꯣꯏꯅ ꯇꯥꯔꯛꯂꯝꯃꯤ ꯑꯗꯨꯒ ꯑꯃꯨꯛ ꯅꯨꯡꯉꯥꯏꯕ ꯑꯅꯧꯕ ꯄꯨꯟꯁꯤ ꯑꯃ ꯂꯥꯏꯔꯦꯝꯕꯤꯁꯤꯡꯗꯨꯅ ꯁꯦꯝꯕꯤꯗꯨꯅ
ꯃꯕꯣꯛꯀ ꯃꯆꯥ ꯁꯅꯥꯒ ꯅꯨꯡꯉꯥꯏꯅ ꯑꯃꯨꯛ ꯄꯥꯟꯈꯤꯔꯝꯃꯤ꯫